ꯑꯍꯥꯟꯕꯗ ꯃꯌꯥꯝꯕꯨ ꯆꯦꯁꯝ ꯅꯋꯥꯖꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯉꯁꯤꯒꯤ ꯊꯧꯗꯣꯛꯁꯤ ꯕꯦꯡꯒꯂꯨꯔꯨꯗ IT company ꯑꯃꯗ ꯊꯕꯛ ꯇꯧꯔꯒ ꯂꯩꯕꯤ ꯅꯨꯄꯤ ꯑꯃꯗ ꯊꯣꯛꯈꯤꯕꯅꯤ꯫ ꯊꯧꯗꯣꯛꯁꯤꯒꯤ ꯍꯧꯔꯛꯐꯝꯁꯤ ꯅꯨꯄꯤꯁꯤꯅ ꯆꯨꯝꯅ ꯃꯔꯨꯞ ꯃꯄꯥꯡꯒꯤ ꯃꯑꯣꯡꯗ ꯌꯥꯝꯅ ꯐ꯭ꯔꯦꯟꯂꯤ ꯑꯣꯏꯅ ꯋꯥꯔꯤ ꯃꯆꯥ ꯃꯆꯥ ꯁꯥꯔꯨꯕ ꯑꯁꯤꯗꯒꯤ ꯍꯧꯔꯛꯐꯝ ꯑꯣꯏꯈꯤꯕꯅꯤ꯫ ꯍꯧꯖꯤꯛꯇꯤ ꯋꯥꯔꯤꯁꯤꯒꯤ ꯏꯟ ꯗꯤꯇꯦꯜꯁ ꯑꯃꯨꯛ ꯇꯥꯃꯤꯟꯅꯔꯁꯤ꯫ ꯁꯣꯛ 2026ꯀꯤ ꯖꯅꯋꯥꯔꯤꯒꯤ ꯇꯥꯡ 3, ꯅꯨꯃꯤꯗꯥꯡꯒꯤ ꯄꯨꯡ 10:30ꯃꯨꯛ ꯇꯥꯕ ꯁ꯭ꯋꯥꯏꯗ ꯕꯦꯡꯒꯂꯨꯔꯨꯗ ꯂꯩꯕ ꯁꯪꯀꯜꯞ ꯅꯤꯂꯤꯌꯥ ꯑꯦꯄꯥꯔꯠꯃꯦꯟꯠꯇꯒꯤ ꯊꯣꯛꯂꯛꯄ ꯃꯩ ꯆꯥꯛꯄꯒꯤ ꯃꯩꯔꯤ ꯑꯃꯗꯤ ꯃꯩꯈꯨꯁꯤꯅ ꯃꯔꯝ ꯑꯣꯏꯔꯒ ꯃꯐꯝꯁꯤꯗ ꯃꯤ ꯀꯌꯥ ꯑꯃ ꯇꯤꯜꯍꯜꯂꯛꯅꯕꯒꯤ ꯃꯔꯝ ꯑꯣꯏꯔꯝꯃꯤ꯫ ꯕꯤꯜꯗꯤꯡꯁꯤꯒꯤ ꯃꯄꯨꯁꯤꯅ ꯃꯍꯥꯛꯀꯤ ꯕꯤꯜꯗꯤꯡꯗ ꯃꯩ ꯆꯥꯛꯂꯦ ꯍꯥꯏꯅ ꯈꯪꯕꯒ ꯌꯥꯝꯅ ꯊꯨꯅ ꯄꯨꯂꯤꯁꯇ ꯀꯣꯜ ꯇꯧꯔꯝꯃꯤ꯫ ꯔꯥꯃꯥꯃꯨꯔꯊꯤ ꯅꯒꯔ ꯄꯨꯂꯤꯁ ꯁ꯭ꯇꯦꯁꯟꯗꯒꯤ ꯄꯨꯂꯤꯁꯀꯤ ꯇꯤꯝ ꯑꯃ ꯃꯩ ꯆꯥꯛꯄ ꯀꯟꯅꯕ ꯀꯥꯡꯕꯨꯒ ꯂꯣꯏꯅꯅ ꯃꯩ ꯆꯥꯛꯐꯝꯁꯤꯗ ꯌꯧꯔꯛꯂꯝꯃꯤ꯫ ꯄꯨꯂꯤꯁꯅ ꯃꯐꯝꯁꯤꯗ ꯂꯩꯔꯤꯕ ꯕꯤꯜꯗꯤꯡꯁꯤꯒꯤ ꯃꯄꯨ ꯕꯤꯖꯦꯟꯗ꯭ꯔꯗ ꯋꯥꯍꯪ ꯄꯥꯎꯍꯪ ꯇꯧꯔꯝꯃꯤ꯫ ꯕꯤꯖꯦꯟꯗ꯭ꯔꯒꯤ ꯃꯇꯨꯡ ꯏꯟꯅ ꯕꯤꯜꯗꯤꯡꯁꯤꯒꯤ ꯐ꯭ꯂꯦꯠ ꯑꯃꯗ ꯅꯨꯃꯤꯗꯥꯡꯒꯤ ꯄꯨꯡ 10ꯒ ꯃꯤꯅꯤꯠ 15ꯗꯒꯤꯅ 10:30 ꯐꯥꯎꯕꯒꯤ ꯃꯔꯛꯇ ꯃꯩ ꯆꯥꯛꯄ ꯍꯧꯔꯛꯈꯤ꯫ ꯍꯥꯏꯔꯤꯕ ꯐ꯭ꯂꯦꯠꯁꯤꯗ ꯅꯨꯄꯤ ꯑꯅꯤ ꯚꯔꯥꯗ ꯂꯩ꯫ ꯐ꯭ꯂꯦꯠꯁꯤꯒꯤ ꯃꯦꯟ ꯗꯣꯔꯁꯦ ꯃꯅꯨꯡꯗꯒꯤ ꯂꯣꯛ ꯇꯧꯔꯒ ꯂꯩꯕꯅ ꯃꯔꯝ ꯑꯣꯏꯔꯒ ꯃꯩꯁꯦ ꯐꯖꯅ ꯃꯨꯊꯠꯅꯕꯒꯤ ꯌꯥꯝꯅ ꯀꯟꯅ ꯍꯣꯠꯅꯗꯨꯅ ꯊꯣꯡꯁꯤ ꯊꯨꯒꯥꯏꯔꯒ ꯃꯅꯨꯡꯗ ꯆꯪꯂꯝꯃꯤ꯫ ꯐ꯭ꯂꯦꯠꯁꯤꯒꯤ ꯔꯨꯝ ꯑꯃꯗꯤ ꯐꯖꯅ ꯃꯩꯅ ꯆꯥꯛꯈꯤꯔꯝꯃꯤ꯫ ꯐꯃꯨꯡ, ꯀꯔꯇꯦꯜ ꯑꯃꯗꯤ ꯐꯔꯅꯤꯆꯔ ꯈꯔꯗꯤ ꯎꯠ ꯑꯣꯟꯈꯤꯔꯝꯃꯤ꯫ ꯐ꯭ꯂꯦꯠꯁꯤꯒꯤ ꯍꯣꯜ ꯑꯃꯗꯤ ꯑꯇꯣꯞꯄ ꯃꯐꯝꯁꯤꯡ ꯃꯩꯅ ꯋꯥꯏꯕꯗꯤ ꯍꯧꯔꯛꯂꯝꯃꯤ, ꯑꯗꯨꯕꯨ ꯃꯩ ꯀꯟꯕ ꯀꯥꯡꯕꯨꯅ ꯌꯥꯝꯅ ꯀꯟꯅ ꯍꯣꯠꯅꯗꯨꯅ ꯃꯩ ꯆꯥꯛꯄꯁꯤ ꯃꯨꯊꯠꯂꯝꯃꯤ ꯑꯃꯁꯨꯡ ꯃꯩꯁꯦ ꯌꯨꯝ ꯑꯃꯗꯒꯤ ꯑꯃꯗ ꯋꯥꯏꯅꯔꯒ ꯆꯥꯛꯂꯝꯗꯧꯕꯗꯒꯤ ꯀꯟꯕ ꯉꯝꯂꯝꯃꯤ꯫ ꯑꯗꯨꯕꯨ ꯃꯩꯁꯦ ꯃꯨꯠꯂꯕ ꯃꯇꯨꯡ, ꯃꯩꯈꯨ ꯃꯌꯥꯝꯁꯦ ꯃꯥꯡꯈ꯭ꯔꯕ ꯃꯇꯨꯡꯗ ꯀꯤꯆꯟꯒꯤ ꯐ꯭ꯂꯣꯔ ꯃꯊꯛꯇ ꯇꯥꯗꯨꯅ ꯂꯩꯔꯝꯂꯤꯕꯤ ꯅꯨꯄꯤ ꯑꯃꯒꯤ ꯍꯛꯆꯥꯡꯗ ꯃꯌꯥꯝꯒꯤ ꯃꯤꯠꯌꯦꯡꯁꯦ ꯇꯥꯔꯛꯂꯝꯃꯤ꯫ ꯄꯨꯂꯤꯁꯅ ꯑꯁꯤꯕ ꯍꯛꯆꯥꯡꯁꯤ ꯕꯤꯜꯗꯤꯡ ꯃꯄꯨꯁꯤꯗ ꯑꯥꯏꯗꯦꯟꯇꯤꯐꯥꯏ ꯇꯧꯍꯟꯕ ꯃꯇꯝꯗ ꯅꯨꯄꯤꯁꯤ ꯐ꯭ꯂꯦꯠꯁꯤꯗ ꯂꯩꯕ ꯁꯔꯃꯤꯂꯥꯒꯤ ꯑꯣꯏꯔꯝꯃꯤ꯫ ꯁꯔꯃꯤꯂꯥ ꯃꯍꯥꯛꯀꯤ ꯐ꯭ꯂꯦꯠꯃꯦꯠ ꯁꯕꯔꯤꯟ ꯀꯧꯕꯤ ꯅꯨꯄꯤ ꯑꯃꯒ ꯄꯨꯟꯅ ꯃꯐꯝꯁꯤꯗ ꯂꯩꯕꯅꯤ꯫ ꯄꯨꯂꯤꯁꯅ ꯃꯩꯁꯦ ꯐꯖꯅ ꯃꯨꯊꯠꯂꯕ ꯃꯇꯨꯡꯗ ꯐ꯭ꯂꯦꯠꯁꯤꯒꯤ ꯀꯥꯆꯤꯟ ꯀꯣꯌꯥ ꯃꯐꯝ ꯈꯨꯗꯤꯡ ꯑꯃꯠꯇ ꯆꯤꯠꯊꯗꯅ ꯊꯤꯕ ꯍꯨꯝꯕꯒꯤ ꯊꯕꯛ ꯆꯠꯊꯕꯗ ꯁꯔꯃꯤꯂꯥꯒꯤ ꯍꯛꯆꯥꯡ ꯈꯛꯇ ꯐꯪꯂꯝꯃꯤ, ꯑꯗꯨꯕꯨ ꯃꯍꯥꯛꯀꯤ ꯐ꯭ꯂꯦꯠꯃꯦꯠ ꯁꯕꯔꯤꯟꯗꯤ ꯐ꯭ꯂꯦꯠ ꯃꯅꯨꯡꯁꯤꯗ ꯂꯩꯕ ꯊꯦꯡꯅꯔꯝꯗꯦ꯫ ꯐ꯭ꯂꯦꯠ ꯑꯃꯗ ꯅꯨꯄꯤ ꯑꯅꯤ, ꯈꯪꯍꯧꯗꯅ ꯐ꯭ꯂꯦꯠꯁꯦ ꯃꯩ ꯆꯥꯛꯂꯛꯄ ꯅꯨꯄꯤ ꯑꯅꯤꯁꯤꯒꯤ ꯃꯅꯨꯡꯗ ꯑꯃꯅ ꯁꯤꯅ ꯐꯪꯕ ꯑꯗꯨꯒ ꯑꯃꯅ ꯃꯐꯝ ꯈꯪꯗꯅ ꯃꯥꯡꯗꯨꯅ ꯂꯩꯕ ꯑꯁꯤꯗ ꯄꯨꯂꯤꯁꯇ ꯈꯤꯇꯪ ꯆꯤꯡꯅꯕ ꯑꯃꯈꯛ ꯐꯥꯎꯔꯝꯃꯤ꯫ ꯃꯔꯝ ꯑꯁꯤꯅ ꯊꯧꯗꯣꯛꯁꯦ ꯈꯔ ꯍꯛꯆꯤꯟꯅ ꯂꯧꯗꯨꯅ ꯃꯐꯝꯁꯦ ꯁꯤꯜ ꯇꯧꯁꯤꯜꯂꯒ ꯏꯟꯚꯦꯁꯇꯤꯒꯦꯁꯟ ꯑꯃ ꯍꯧꯅꯕꯒꯤ ꯃꯀꯣꯛ ꯊꯣꯡꯕ police officers, crime investigative agency ꯑꯃꯁꯨꯡ ꯐꯣꯔꯦꯟꯁꯤꯛ ꯇꯤꯝ ꯈꯨꯗꯛꯇ ꯀꯧꯈꯤꯔꯝꯃꯤ꯫ ꯑꯗꯨꯕꯨ ꯀ꯭ꯔꯥꯏꯝ ꯁꯤꯟ ꯑꯁꯤꯒꯤ ꯑꯍꯥꯟꯕ ꯏꯟꯚꯦꯁꯇꯤꯒꯦꯁꯟ ꯑꯁꯤꯗꯒꯤ ꯐꯪꯂꯤꯕ ꯔꯤꯄꯣꯔꯠ ꯑꯁꯤꯅ ꯄꯨꯂꯤꯁꯄꯨ ꯑꯣꯏꯅ ꯀꯣꯛ ꯉꯥꯎꯍꯜꯂꯝꯃꯤ꯫ ꯑꯍꯥꯟꯕꯗ ꯄꯨꯂꯤꯁꯅ ꯐ꯭ꯂꯦꯠꯁꯤꯗ ꯆꯥꯛꯂꯤꯕ ꯃꯩꯁꯤ ꯃꯐꯝ ꯈꯪꯗꯅ ꯂꯩꯔꯤꯕꯤ ꯁꯕꯔꯤꯟꯒꯤ ꯕꯦꯗꯔꯨꯝꯗꯒꯤ ꯆꯥꯛꯄ ꯍꯧꯔꯛꯄꯅꯤ ꯍꯥꯏꯅ ꯈꯪꯂꯝꯃꯤ꯫ ꯄꯨꯂꯤꯁꯅ ꯁꯕꯔꯤꯟꯗ ꯀꯣꯜ ꯇꯧꯗꯨꯅ ꯋꯥꯔꯤ ꯇꯧꯕꯗ ꯃꯍꯥꯛꯇꯤ ꯊꯕꯛ ꯑꯃꯒꯤ ꯍꯧꯈꯤꯕ ꯅꯨꯃꯤꯠ ꯈꯔꯅꯤꯒꯤ ꯃꯃꯥꯡꯗꯒꯤ ꯗꯦꯜꯂꯤꯗ ꯂꯥꯛꯇꯨꯅ ꯂꯩ ꯍꯥꯏꯔꯛꯂꯝꯃꯤ꯫ ꯑꯇꯣꯞꯄ ꯔꯤꯄꯣꯔꯠ ꯑꯃꯗꯅ ꯃꯍꯥꯛꯁꯤ ꯊꯥ ꯈꯔꯒꯤ ꯃꯃꯥꯡꯗꯒꯤ ꯃꯍꯥꯛꯀꯤ ꯍꯣꯝ ꯇꯥꯎꯟ ꯑꯣꯏꯔꯤꯕ ꯁ꯭ꯇꯦꯠꯁꯤꯗ ꯂꯥꯛꯇꯨꯅ ꯂꯩ ꯍꯥꯏꯅꯁꯨ ꯄꯜꯂꯤ꯫ ꯄꯨꯂꯤꯁꯅ ꯃꯍꯥꯛꯅ ꯍꯥꯏꯔꯤꯕꯁꯤ ꯆꯨꯝꯕ꯭ꯔꯥ ꯍꯥꯏꯗꯨꯅ ꯁꯕꯔꯤꯟꯒꯤ ꯃꯣꯕꯥꯏꯜ ꯂꯣꯀꯦꯁꯟ ꯆꯦꯛ ꯇꯧꯕꯗ ꯑꯆꯨꯝꯕꯁꯨ ꯑꯣꯏꯔꯝꯃꯤ꯫ ꯆꯥꯛꯈ꯭ꯔꯤꯕ ꯃꯩꯁꯤ ꯁꯕꯔꯤꯟꯅ ꯊꯥꯔꯝꯕ ꯑꯣꯏꯒꯗ꯭ꯔꯥ ꯍꯥꯏꯕꯒꯤ ꯆꯤꯡꯅꯕ ꯂꯩꯔꯝꯕ ꯑꯗꯨꯁꯨ ꯄꯨꯂꯤꯁꯅ ꯆꯤꯡꯅꯕꯁꯦ ꯇꯣꯛꯂꯝꯃꯤ꯫ ꯁꯕꯔꯤꯟꯒꯤ ꯔꯨꯝ ꯃꯅꯨꯡꯁꯤꯗ ꯏꯂꯦꯛꯇ꯭ꯔꯤꯀꯦꯜꯒꯤ ꯑꯣꯏꯕ ꯄꯣꯠ ꯆꯩ ꯈꯔ ꯐꯪꯂꯝꯃꯤ꯫ ꯄꯨꯂꯤꯁꯀꯤ ꯋꯥꯈꯜꯗ ꯍꯥꯏꯔꯤꯕ ꯄꯣꯠꯁꯛꯁꯤꯡ ꯑꯁꯤꯗ ꯁꯣꯏꯕ ꯈꯣꯠꯄ ꯌꯥꯎꯕꯗꯒꯤ ꯃꯩꯁꯦ ꯍꯧꯔꯛꯄ ꯑꯣꯏꯔꯝꯒꯅꯤ ꯍꯥꯏꯅ ꯂꯧꯔꯝꯃꯤ꯫ ꯐ꯭ꯂꯦꯠꯁꯤꯁꯨ ꯃꯅꯨꯡꯗꯒꯤ ꯂꯣꯛ ꯇꯧꯔꯒ ꯂꯩꯔꯝꯃꯤ꯫ ꯀꯅꯥꯒꯨꯝꯕ ꯑꯃ ꯐ꯭ꯂꯦꯠꯁꯤꯗ ꯅꯝꯐꯨꯗ ꯆꯪꯈꯤꯕꯒꯤ ꯃꯃꯤꯁꯨ ꯑꯃꯠꯇ ꯇꯥꯔꯝꯗꯦ꯫ ꯃꯁꯤꯗꯒꯤ ꯍꯦꯟꯗꯣꯔꯛꯇꯨꯅ ꯑꯀꯣꯏꯕꯗ ꯂꯩꯔꯤꯕ ꯃꯤꯑꯣꯏꯁꯤꯡꯅ ꯃꯐꯝꯁꯤꯗ ꯆꯤꯡꯅꯅꯤꯡꯉꯥꯏ ꯑꯣꯏꯕ ꯊꯕꯛ ꯊꯧꯔꯝ ꯄꯥꯡꯊꯣꯛꯈꯤꯕ, ꯊꯣꯛꯈꯤꯕꯒꯤ ꯔꯤꯄꯣꯔꯠ ꯇꯧꯔꯛꯈꯤꯕꯁꯨ ꯑꯃꯠꯇ ꯂꯩꯇꯦ꯫ ꯑꯍꯥꯟꯕ ꯐꯪꯂꯤꯕ ꯔꯤꯄꯣꯔꯠ ꯃꯌꯥꯝꯁꯤꯅ ꯄꯨꯂꯤꯁꯅ ꯃꯩꯁꯤ ꯁꯣꯔꯠ ꯁꯔꯀ꯭ꯌꯨꯠ ꯅꯠꯇ꯭ꯔꯒꯅ ꯏꯂꯦꯛꯇ꯭ꯔꯤꯀꯦꯜꯒꯤ ꯑꯣꯏꯕ ꯄꯣꯠ ꯆꯩꯗꯒꯤ ꯍꯧꯔꯛꯄ ꯑꯣꯏꯔꯝꯒꯅꯤ ꯑꯃꯁꯨꯡ ꯃꯁꯤꯗꯒꯤ ꯊꯣꯔꯛꯂꯤꯕ ꯃꯩꯈꯨꯁꯤꯅ ꯅꯤꯡꯁꯥ ꯁꯣꯔ ꯐꯨꯟꯒꯠꯇꯨꯅ ꯁꯔꯃꯤꯂꯥꯁꯦ ꯁꯤꯕ ꯑꯣꯏꯔꯝꯒꯅꯤ ꯍꯥꯏꯅ ꯂꯧꯔꯝꯃꯤ꯫ ꯄꯨꯂꯤꯁꯅ ꯁꯔꯃꯤꯂꯥꯒꯤ ꯍꯛꯆꯥꯡ ꯄꯣꯁꯠꯃꯣꯔꯇꯦꯝ ꯇꯧꯕꯗꯒꯤ ꯐꯪꯂꯤꯕ ꯔꯤꯄꯣꯔꯠ ꯑꯃꯁꯨꯡ ꯐꯣꯔꯦꯟꯁꯤꯛ ꯇꯤꯝꯅ ꯃꯩ ꯆꯥꯛꯐꯝ ꯃꯐꯝꯁꯤꯗꯒꯤ ꯐꯪꯂꯤꯕ ꯔꯤꯄꯣꯔꯠ ꯑꯅꯤꯁꯤꯅ ꯃꯩꯁꯦ ꯑꯦꯛꯁꯤꯗꯦꯟꯇꯦꯜ ꯑꯣꯏꯅ ꯆꯥꯛꯄ ꯃꯩꯅꯤ ꯍꯥꯏꯅ ꯂꯧꯔꯝꯕ ꯊꯤꯑꯣꯔꯤꯁꯤ ꯂꯥꯜꯂꯦ ꯍꯥꯏꯅ ꯎꯠꯂꯝꯃꯤ꯫ ꯈ꯭ꯋꯥꯏꯗꯒꯤ ꯉꯛꯅꯤꯡꯉꯥꯏ ꯑꯣꯏꯔꯤꯕ ꯋꯥꯐꯝ ꯑꯃꯅ, ꯐ꯭ꯂꯦꯠꯁꯦ ꯃꯩ ꯆꯥꯛꯂꯕ ꯃꯇꯨꯡꯗ ꯃꯐꯝꯁꯤꯗ ꯇꯤꯜꯂꯤꯕ ꯃꯤꯌꯥꯝ ꯃꯔꯛꯁꯤꯗ ꯑꯦꯀ꯭ꯌꯨꯁ ꯑꯣꯏꯔꯤꯕ ꯅꯨꯄꯥꯁꯤ ꯌꯥꯎꯔꯒ ꯂꯩꯔꯝꯃꯤ꯫ ꯃꯍꯥꯛꯅ ꯃꯃꯤꯠꯃꯛꯅ ꯐ꯭ꯂꯦꯠꯁꯤꯅ ꯃꯩ ꯆꯥꯛꯄꯁꯤ ꯃꯃꯤꯠ ꯄꯦꯟꯅ ꯌꯦꯡꯗꯨꯅ ꯂꯩꯈꯤ ꯍꯥꯏꯕꯁꯤꯅꯤ꯫ ꯁꯔꯃꯤꯂꯥ ꯈꯨꯁꯥꯂꯥꯄꯥ ꯕꯦꯡꯒꯂꯨꯔꯨꯗ ꯂꯩꯕ ꯑꯦꯁꯦꯟꯁꯔ ꯍꯥꯏꯔꯤꯕ IT company ꯑꯁꯤꯗ ꯊꯕꯛ ꯇꯧꯔꯒ ꯂꯩꯕꯤ ꯃꯁꯥꯒꯤ ꯆꯍꯤ 34 ꯁꯨꯔꯕꯤ ꯁꯣꯐꯠꯋꯦꯌꯔ ꯏꯟꯖꯤꯅꯤꯌꯔ ꯑꯃꯈꯛꯅꯤ꯫ ꯁꯥꯎꯊ ꯀꯔꯅꯥꯇꯀꯥꯒꯤ ꯃꯦꯡꯒꯂꯨꯔꯨꯗ ꯆꯥꯎꯔꯛꯄꯤ ꯁꯔꯃꯤꯂꯥ ꯃꯍꯥꯛꯀꯤ ꯀꯔꯤꯌꯔꯒꯤ ꯈꯜꯂꯒ ꯕꯦꯡꯒꯂꯨꯔꯨꯗ ꯁꯤꯐꯠ ꯇꯧꯔꯛꯂꯝꯃꯤ꯫ ꯃꯍꯥꯛ ꯃꯌꯨꯝ ꯃꯀꯩ ꯄꯥꯟꯗ꯭ꯔꯤ꯫ ꯅꯤꯡꯈꯥ ꯇꯝꯕ ꯄꯨꯟꯁꯤ ꯃꯍꯤꯡ ꯑꯃꯈꯛ ꯍꯤꯡꯂꯒ ꯄꯨꯟꯁꯤꯒꯤ ꯈꯣꯡꯆꯠꯁꯤꯕꯨ ꯏꯟꯖꯣꯏ ꯇꯧꯔꯒ ꯂꯩꯕꯤ ꯅꯨꯄꯤ ꯑꯃꯈꯛꯅꯤ꯫ ꯃꯍꯥꯛꯅ ꯅꯨꯡꯇꯤꯒꯤ ꯑꯣꯏꯕ ꯔꯨꯇꯤꯟꯁꯤ ꯐꯖꯅ ꯐꯣꯂꯣ ꯇꯧꯔꯒ ꯂꯩꯔꯝꯃꯤ꯫ ꯕꯦꯡꯒꯂꯨꯔꯨꯒꯤ ꯔꯥꯝ ꯃꯨꯔꯊꯤ ꯅꯒꯔꯒꯤ ꯁꯨꯕ꯭ꯔꯃꯅꯤꯌꯥ ꯂꯦꯑꯥꯎꯠ ꯑꯦꯔꯤꯌꯥꯗ ꯂꯩꯕ ꯁꯪꯀꯜꯞ ꯅꯤꯂꯥꯌꯥ ꯑꯦꯄꯥꯔꯠꯃꯦꯟꯠꯇ ꯁꯔꯃꯤꯂꯥ ꯃꯍꯥꯛꯀꯤ ꯐ꯭ꯂꯦꯠꯃꯦꯠ ꯁꯕꯔꯤꯟꯒ ꯂꯣꯏꯅꯅ 2 BHK flat ꯑꯃꯗ ꯚꯥꯔꯥꯗ ꯂꯩꯔꯝꯃꯤ꯫ ꯃꯐꯝꯁꯦ ꯈꯔ ꯆꯥꯎꯈꯠꯄ ꯑꯦꯔꯤꯌꯥꯅꯤ ꯍꯥꯏꯅ ꯃꯌꯥꯝꯅ ꯂꯧꯅꯩ꯫ ꯃꯐꯝꯁꯤꯗ ꯃꯔꯨ ꯑꯣꯏꯅ IT ꯀꯝꯄꯅꯤꯗ ꯊꯕꯛ ꯇꯧꯕ ꯅꯠꯇ꯭ꯔꯒꯅ ꯑꯆꯧ ꯑꯆꯧꯕ ꯊꯕꯛ ꯇꯧꯕ ꯃꯤꯑꯣꯏꯁꯤꯡꯅ ꯑꯌꯥꯝꯕ ꯂꯩꯅꯩ꯫ ꯁꯔꯃꯤꯂꯥꯒꯤ ꯄꯨꯟꯁꯤ ꯃꯍꯤꯡꯁꯤ ꯏꯆꯝ ꯆꯝꯃꯤ꯫ ꯑꯌꯨꯛ ꯅꯨꯃꯤꯗꯥꯡ ꯋꯥꯏꯔꯝꯗꯅ ꯐ꯭ꯂꯦꯠꯁꯤꯒꯤ ꯕꯦꯜꯀꯅꯤꯗ ꯂꯩꯔꯤꯕ ꯑꯁꯪꯕ ꯄꯥꯝꯕꯤꯁꯤꯡꯁꯤ ꯏꯁꯤꯡ ꯆꯥꯏꯕꯤꯕ ꯁꯔꯃꯤꯂꯥꯒꯤ ꯃꯊꯧꯅꯤ꯫ ꯏꯁꯤꯡ ꯆꯥꯏꯕꯁꯤ ꯌꯥꯝꯅ ꯄꯪꯆꯨꯋꯦꯜ ꯑꯣꯏꯕꯅ ꯃꯔꯝ ꯑꯣꯏꯔꯒ ꯑꯀꯣꯏꯕꯗ ꯂꯩꯔꯤꯕ ꯃꯤꯅ ꯐꯥꯎꯕ ꯁꯔꯃꯤꯂꯥꯅ ꯅꯨꯡꯇꯤꯒꯤ ꯏꯁꯤꯡ ꯆꯥꯏꯕꯁꯤ ꯈꯪꯕ ꯃꯤ ꯌꯥꯎꯔꯝꯃꯤ꯫ ꯁꯔꯃꯤꯂꯥꯒꯤ ꯅꯦꯆꯔꯁꯤꯁꯨ ꯃꯍꯥꯛꯀꯤ ꯏꯆꯝ ꯆꯝꯕ ꯏꯪ ꯇꯞꯆꯕ ꯂꯥꯏꯐ ꯁ꯭ꯇꯥꯏꯜꯁꯤꯒ ꯆꯞ ꯃꯥꯟꯅꯩ ꯍꯥꯏꯕ ꯌꯥꯏ꯫ ꯃꯁꯥꯗ ꯏꯒꯣ ꯌꯥꯎꯗꯦ, ꯁꯥꯎꯕꯁꯨ ꯀꯌꯥ ꯁꯥꯎꯒꯟꯗꯦ꯫ ꯃꯤꯑꯣꯏ ꯈꯨꯗꯤꯡꯃꯛꯇ ꯌꯥꯝꯅ ꯅꯨꯡꯁꯤꯅ ꯋꯥꯔꯤ ꯇꯧꯏ ꯑꯃꯗꯤ ꯃꯊꯛ ꯊꯣꯡꯕꯁꯤꯡꯕꯨ ꯏꯀꯥꯏ ꯍꯪꯒꯣꯏꯅ ꯆꯠꯆꯩ꯫ ꯃꯔꯝ ꯑꯁꯤꯅ ꯌꯨꯝꯂꯣꯟꯅꯕꯁꯤꯡꯒꯤ ꯃꯥꯡꯗ ꯃꯍꯥꯛꯀꯤ ꯏꯃꯦꯖꯁꯤ ꯃꯊꯧꯗ ꯄꯨꯛꯅꯤꯡ ꯆꯪꯕꯤ, ꯌꯥꯝꯅ ꯗꯤꯁꯤꯄ꯭ꯂꯤꯟ ꯂꯩꯕꯤ ꯑꯃ ꯑꯣꯏꯅ ꯂꯧꯅꯍꯜꯂꯝꯃꯤ꯫ ꯑꯗꯨꯕꯨ ꯃꯍꯥꯛꯀꯤ ꯐ꯭ꯔꯦꯟꯂꯤ ꯑꯣꯏꯕ ꯅꯦꯆꯔ ꯑꯃꯗꯤ ꯅꯨꯡꯇꯤꯒꯤ ꯕꯦꯜꯀꯅꯤꯗ ꯏꯁꯤꯡ ꯆꯥꯏꯕꯒꯤ ꯔꯨꯇꯤꯟꯁꯤꯅ ꯃꯔꯝ ꯑꯣꯏꯔꯒ ꯃꯤꯑꯣꯏ ꯑꯃꯈꯛꯅ ꯁꯔꯃꯤꯂꯥꯗ ꯃꯤꯠꯌꯦꯡ ꯇꯥꯗꯨꯅ ꯂꯩ ꯍꯥꯏꯕꯁꯤ ꯃꯍꯥꯛꯅꯗꯤ ꯈꯪꯂꯝꯗꯦ꯫ ꯍꯥꯏꯔꯤꯕ ꯃꯤꯑꯣꯏ ꯑꯁꯤꯅ ꯁꯔꯃꯤꯂꯥꯒꯤ ꯈꯣꯡꯊꯥꯡ ꯈꯨꯗꯤꯡꯃꯛ ꯌꯦꯡꯁꯤꯟꯗꯨꯅ ꯂꯩꯔꯝꯃꯤ꯫ ꯁꯔꯃꯤꯂꯥꯒꯤ ꯃꯤꯅꯣꯛ ꯈꯨꯗꯤꯡꯃꯛ ꯃꯤꯑꯣꯏ ꯑꯁꯤꯅ ꯌꯥꯝꯅ ꯂꯥꯟꯕ ꯃꯑꯣꯡꯗ ꯂꯧꯔꯝꯃꯤ꯫ ꯃꯤꯑꯣꯏ ꯑꯁꯤꯅ ꯃꯍꯥꯛꯀꯤ ꯋꯥꯈꯜꯗ ꯁꯥꯒꯠꯂꯤꯕ ꯐꯦꯟꯇꯁꯤ ꯑꯁꯤꯅ ꯏꯀꯨꯏ ꯀꯨꯏꯗꯅ ꯌꯥꯝꯅ ꯇꯝꯊꯤꯕ ꯊꯧꯗꯣꯛ ꯑꯃ ꯊꯣꯛꯍꯜꯂꯛꯀꯗꯧꯔꯕꯅꯤ꯫ ꯃꯁꯤꯒꯤ ꯃꯇꯨꯡ 2026ꯀꯤ ꯖꯅꯋꯥꯔꯤꯒꯤ ꯇꯥꯡ 3 ꯅꯨꯃꯤꯠꯁꯦ ꯂꯥꯛꯂꯝꯃꯤ꯫ ꯅꯨꯃꯤꯠꯁꯤꯗ ꯏꯪꯅ ꯆꯤꯛꯅ ꯅꯨꯡꯉꯥꯏꯅ ꯂꯩꯖꯔꯤꯕ ꯁꯔꯃꯤꯂꯥꯒꯤ ꯄꯨꯟꯁꯤꯕꯨ ꯑꯀꯤꯕ ꯃꯥꯏꯀꯩ ꯑꯃꯈꯛꯇ ꯄꯨꯗꯨꯅ ꯆꯠꯇꯧꯔꯤꯕꯅꯤ꯫ ꯐꯣꯔꯦꯟꯁꯤꯛ ꯇꯤꯝꯅ ꯔꯨꯝꯁꯤ ꯌꯦꯡꯁꯤꯟꯕ ꯃꯇꯝꯗ ꯔꯨꯝꯁꯤꯗ ꯃꯩ ꯆꯥꯛꯂꯤꯕ ꯄꯦꯇꯔꯟꯁꯤꯗ ꯃꯤꯠꯌꯦꯡ ꯊꯝꯂꯝꯃꯤ꯫ ꯃꯈꯣꯏꯅ ꯌꯦꯡꯕ ꯃꯇꯝꯗ ꯆꯥꯛꯂꯤꯕ ꯃꯩꯁꯤ ꯃꯊꯣꯡ ꯃꯔꯝ ꯈꯪꯗꯅ ꯆꯥꯛꯄ ꯃꯩ ꯑꯃꯈꯛ ꯑꯣꯏꯔꯝꯗꯦ꯫ ꯑꯀꯛꯅꯕ ꯄꯣꯠꯁꯛ ꯈꯔ ꯈꯟꯒꯠꯂꯒ ꯆꯥꯛꯄꯒꯤ ꯃꯑꯣꯡ ꯑꯃꯈꯛ ꯑꯣꯏꯔꯝꯃꯤ꯫ ꯈꯨꯗꯝ ꯑꯣꯏꯅ ꯍꯥꯏꯔꯕꯗ, ꯁꯤꯖꯤꯟꯅꯗꯕ ꯕꯦꯗꯔꯨꯝ, ꯃꯣꯝꯄꯥꯛ ꯐꯤꯗꯛ, ꯀꯔꯇꯦꯟꯁ ꯑꯃꯁꯨꯡ ꯐꯤꯔꯣꯜ ꯈꯔ ꯈꯟꯒꯠꯂꯒ ꯃꯩ ꯊꯥꯗꯣꯛꯂꯝꯕ ꯃꯥꯟꯕꯒꯤ ꯃꯑꯣꯡ ꯑꯃꯈꯛ ꯎꯔꯝꯃꯤ꯫ ꯃꯔꯨꯑꯣꯏꯅ ꯃꯤ ꯂꯩꯅꯗꯕ ꯔꯨꯝꯁꯤꯗ ꯏ ꯇꯣꯠꯄ ꯐꯤꯔꯣꯜ ꯈꯔ ꯃꯩ ꯊꯥꯅꯕ ꯍꯣꯠꯅꯈꯤꯕꯒꯤ ꯃꯃꯤ ꯑꯃꯈꯛꯁꯨ ꯎꯔꯝꯃꯤ꯫ ꯃꯁꯤꯗꯒꯤ ꯀꯅꯥꯒꯨꯝꯕ ꯑꯃꯅ ꯊꯑꯣꯏꯅ ꯇꯧꯒꯦ ꯌꯥꯎꯅ ꯑꯦꯚꯤꯗꯦꯟꯁ ꯃꯌꯥꯝꯁꯤꯕꯨ ꯃꯥꯡꯍꯟꯅꯕ ꯍꯣꯠꯅꯈꯤ ꯍꯥꯏꯕꯒꯤ ꯃꯃꯤ ꯑꯃꯈꯛ ꯃꯌꯦꯛ ꯁꯦꯡꯅ ꯎꯔꯝꯃꯤ꯫ ꯏꯟꯚꯦꯁꯇꯤꯒꯦꯁꯟꯁꯤ ꯃꯈꯥ ꯇꯥꯅ ꯁꯨꯝ ꯆꯠꯊꯔꯛꯄꯗ ꯃꯔꯨ ꯑꯣꯏꯕ ꯋꯥꯐꯝ ꯑꯃꯈꯛ ꯊꯣꯔꯛꯂꯝꯃꯤ꯫ ꯁꯕꯔꯤꯟꯒꯤ ꯀꯥꯁꯤꯗꯒꯤ ꯃꯩꯗꯤ ꯆꯥꯛꯄ ꯍꯧꯔꯛꯏ ꯍꯥꯏꯕꯕꯨ, ꯃꯍꯥꯛꯀꯤ ꯔꯨꯝꯁꯤꯗ ꯁꯣꯔꯠ ꯁꯔꯀ꯭ꯋꯤꯠ ꯇꯧꯕ ꯏꯂꯦꯛꯇ꯭ꯔꯤꯀꯦꯜ ꯑꯦꯄ꯭ꯂꯥꯌꯦꯟꯁ ꯃꯌꯥꯝꯗꯒꯤ ꯃꯩꯁꯦ ꯍꯧꯔꯛꯈꯤ ꯍꯥꯏꯕꯒꯤ ꯆꯞ ꯆꯥꯕ ꯑꯦꯚꯤꯗꯦꯟꯁ ꯑꯃꯠꯇ ꯄꯨꯂꯤꯁꯅ ꯐꯪꯂꯝꯗꯦ꯫ ꯐꯣꯔꯦꯟꯁꯤꯛ ꯇꯤꯝꯒꯤ ꯏꯟꯚꯦꯁꯇꯤꯒꯦꯁꯟꯗꯒꯤ ꯐꯪꯂꯤꯕ ꯔꯤꯄꯣꯔꯠ ꯃꯌꯥꯝꯁꯤꯅ ꯄꯨꯂꯤꯁꯀꯤ ꯏꯟꯚꯦꯁꯇꯤꯒꯦꯁꯟꯒꯤ ꯃꯥꯏꯀꯩ ꯅꯥꯀꯜ ꯑꯃꯔꯣꯝꯗ ꯄꯨꯗꯨꯅ ꯆꯠꯂꯝꯃꯤ꯫ ꯑꯍꯥꯟꯕꯗ ꯁꯣꯏꯕꯗꯒꯤ ꯃꯩꯍꯧ ꯂꯥꯡꯄꯣꯛ ꯊꯣꯛꯄꯅꯤ ꯈꯜꯂꯝꯕꯁꯤ ꯍꯧꯖꯤꯛꯇꯤ ꯊꯑꯣꯏꯅ ꯄ꯭ꯂꯥꯟ ꯇꯧꯔꯒ ꯄꯥꯡꯊꯣꯛꯄ ꯀ꯭ꯔꯥꯏꯝ ꯑꯃꯁꯨꯡ ꯃꯩꯁꯦ ꯊꯥꯒꯦ ꯌꯥꯎꯅ ꯊꯥꯔꯝꯕ ꯃꯥꯜꯂꯝꯃꯤ꯫ ꯀ꯭ꯔꯥꯏꯝ ꯁꯤꯟꯁꯦ ꯐꯖꯅ ꯌꯦꯡꯁꯤꯜꯂꯕ ꯃꯇꯨꯡꯗ ꯄꯨꯂꯤꯁꯀꯤ ꯃꯥꯏꯀꯩꯗꯒꯤ ꯂꯧꯈꯠꯄ ꯌꯥꯕ ꯑꯦꯚꯤꯗꯦꯟꯁꯁꯤꯡ ꯔꯨꯝꯁꯤꯗꯒꯤ ꯂꯧꯈꯠꯂꯝꯃꯤ ꯑꯃꯁꯨꯡ ꯁꯔꯃꯤꯂꯥꯒꯤ ꯑꯁꯤꯕ ꯍꯛꯆꯥꯡꯅ ꯕꯦꯡꯒꯂꯨꯔꯨꯗ ꯂꯩꯕ ꯚꯤꯛꯇꯣꯔꯤꯌꯥ ꯍꯣꯁꯄꯤꯇꯥꯜꯗ ꯄꯣꯁꯠꯃꯣꯔꯇꯦꯝ ꯇꯧꯅꯕ ꯊꯥꯈꯤꯔꯝꯃꯤ꯫ ꯄꯣꯁꯠꯃꯣꯔꯇꯦꯝꯒꯤ ꯔꯤꯄꯣꯔꯠꯁꯦ ꯂꯥꯛꯂꯕ ꯃꯇꯨꯡꯗ ꯚꯤꯛꯇꯤꯝꯒꯤ ꯂꯦꯡꯖꯨꯝ, ꯃꯈꯣꯡ ꯑꯃꯗꯤ ꯃꯕꯨꯛꯇ ꯑꯁꯣꯛꯄ ꯂꯩꯕ ꯑꯃꯗꯤ ꯁ꯭ꯇ꯭ꯔꯒꯜ ꯇꯧꯈꯤꯕꯒꯤ ꯗꯥꯛꯐꯝ ꯀꯌꯥ ꯑꯃ ꯐꯪꯂꯝꯃꯤ꯫ ꯍꯥꯏꯔꯤꯕ ꯗꯥꯛꯐꯝꯁꯤꯡ ꯑꯁꯤ ꯃꯩꯅ ꯆꯥꯛꯈꯤꯕꯒꯤ ꯗꯥꯛꯐꯝꯒ ꯃꯦꯆ ꯑꯣꯏꯔꯝꯗꯦ꯫ ꯚꯤꯛꯇꯤꯝꯒꯤ ꯂꯪꯗ ꯃꯩꯈꯨ ꯆꯪꯕꯒꯤ ꯃꯑꯣꯡ, ꯉꯛ ꯆꯦꯈꯠꯂꯝꯕ ꯑꯃꯗꯤ ꯍꯛꯆꯥꯡꯗ ꯇꯥꯔꯤꯕ ꯗꯥꯛꯐꯝ ꯃꯌꯥꯝꯁꯤꯅ ꯐ꯭ꯂꯦꯠꯁꯦ ꯃꯩ ꯆꯥꯛꯇ꯭ꯔꯤꯀꯥꯟ ꯃꯃꯥꯡꯗ ꯁꯔꯃꯤꯂꯥꯁꯦ ꯁꯤꯔꯦ ꯍꯥꯏꯕꯒꯤ ꯁꯥꯏꯟ ꯑꯃꯈꯛ ꯎꯠꯂꯝꯃꯤ꯫ ꯃꯁꯤꯒ ꯂꯣꯏꯅꯅ ꯚꯤꯛꯇꯤꯝꯒꯤ ꯃꯐꯤ ꯃꯔꯣꯜꯗ ꯇꯩꯔꯤꯕ ꯏꯁꯤꯗꯒꯤ ꯁꯤꯗ꯭ꯔꯤꯀꯥꯟ ꯃꯃꯥꯡꯗ ꯀꯟꯅ ꯃꯨꯛꯅꯈꯤꯕ ꯈꯠꯅꯕ ꯌꯥꯎꯈꯤ ꯍꯥꯏꯕꯅꯤ꯫ ꯏꯟꯚꯦꯁꯇꯤꯒꯦꯁꯟ ꯇꯧꯔꯤꯀꯥꯟ ꯃꯔꯛꯁꯤꯗ ꯌꯥꯝꯅ ꯆꯤꯡꯅꯅꯤꯡꯉꯥꯏ ꯑꯣꯏꯕ ꯋꯥꯐꯝ ꯑꯃꯈꯛ ꯃꯥꯡꯗ ꯑꯃꯨꯛ ꯊꯣꯔꯛꯂꯝꯃꯤ꯫ ꯁꯔꯃꯤꯂꯥꯒꯤ ꯄꯔꯁꯅꯦꯜ ꯐꯣꯟꯁꯤ ꯐ꯭ꯂꯦꯠꯁꯤꯗꯒꯤ ꯃꯥꯡꯂꯝꯃꯤ꯫ ꯃꯁꯤ ꯌꯥꯝꯅ ꯆꯤꯡꯅꯅꯤꯡꯉꯥꯏ ꯑꯣꯏꯔꯝꯃꯤ꯫ ꯃꯔꯝ ꯑꯁꯤꯅ ꯌꯥꯝꯅ ꯊꯨꯅ ꯃꯍꯥꯛꯀꯤ ꯐꯣꯟ ꯅꯝꯕꯔꯁꯤ ꯁꯔꯚꯦꯂꯦꯟꯁꯇ ꯊꯝꯂꯝꯃꯤ꯫ ꯃꯁꯤꯒꯤ ꯃꯇꯨꯡ ꯁꯔꯃꯤꯂꯥꯒꯤ ꯐꯣꯟꯒꯤ ꯀꯣꯜ ꯗꯤꯇꯦꯜꯁ ꯔꯦꯀꯣꯔꯗ ꯂꯧꯊꯣꯛꯇꯨꯅ ꯏꯟꯚꯦꯁꯇꯤꯒꯦꯠ ꯇꯧꯕ ꯍꯧꯔꯝꯃꯤ꯫ ꯄꯨꯂꯤꯁꯅ ꯊꯪꯅꯕꯗ ꯂꯩꯕ ꯃꯤꯑꯣꯏ ꯑꯃꯁꯨꯡ ꯚꯤꯛꯇꯤꯝꯁꯤꯕꯨ ꯈꯪꯕ ꯃꯤꯑꯣꯏꯁꯤꯡꯗ ꯋꯥꯍꯪ ꯄꯥꯎꯍꯪ ꯇꯧꯕ ꯍꯧꯔꯝꯃꯤ꯫ ꯑꯇꯣꯞꯄ ꯅꯨꯃꯤꯠꯁꯤꯡꯗꯗꯤ ꯊꯧꯗꯣꯛ ꯊꯣꯛꯄ ꯃꯇꯝꯁꯤꯗ ꯅꯣꯔꯃꯦꯂꯤ ꯑꯣꯏꯅ ꯁꯔꯃꯤꯂꯥ ꯃꯍꯥꯛꯀꯤ ꯐ꯭ꯂꯦꯠꯃꯦꯠ ꯁꯕꯔꯤꯟꯒ ꯂꯩꯕꯅꯤ, ꯑꯗꯨꯕꯨ ꯊꯧꯗꯣꯛ ꯊꯣꯛꯄ ꯅꯨꯃꯤꯠꯇꯗꯤ ꯁꯔꯃꯤꯂꯥ ꯈꯛꯇ ꯐ꯭ꯂꯦꯠꯁꯤꯗ ꯂꯩ ꯍꯥꯏꯅ ꯃꯤꯌꯥꯝꯅ ꯍꯥꯏꯔꯛꯂꯝꯃꯤ꯫ ꯍꯥꯏꯔꯤꯕ ꯋꯥꯐꯝ ꯑꯁꯤꯅ ꯄꯨꯂꯤꯁꯇ ꯑꯆꯧꯕ ꯋꯥꯍꯪ ꯑꯃꯈꯛ ꯊꯣꯔꯛꯂꯝꯃꯤ, ꯃꯗꯨꯗꯤ ꯚꯤꯛꯇꯤꯝꯁꯦ ꯐ꯭ꯂꯦꯠ ꯃꯅꯨꯡꯁꯤꯗ ꯃꯊꯟꯇ ꯂꯩꯕ ꯇꯥꯔꯒꯗꯤ ꯐꯛꯂꯥꯡ ꯃꯔꯤꯒꯤ ꯃꯅꯨꯡꯁꯤꯗ ꯅꯨꯃꯤꯠꯁꯤꯗ ꯀꯔꯤ ꯊꯧꯗꯣꯛ ꯊꯣꯛꯈꯤ? ꯃꯐꯝꯁꯤꯗ ꯑꯇꯣꯞꯄ ꯃꯤꯒ ꯂꯥꯛꯈꯤꯕ꯭ꯔꯥ? ꯔꯨꯝꯁꯦ ꯃꯅꯨꯡꯗꯒꯤ ꯂꯣꯛ ꯇꯧꯔꯒ ꯁꯔꯃꯤꯂꯥꯒꯤ ꯐꯣꯟꯅ ꯀꯗꯥꯏꯗ ꯆꯠꯈ꯭ꯔꯦ ꯍꯥꯏꯕꯁꯤꯅꯤ꯫ ꯁꯔꯃꯤꯂꯥꯒꯤ ꯃꯔꯨꯞ ꯔꯣꯍꯤꯠꯅ ꯄꯨꯂꯤꯁꯇ ꯀꯝꯄ꯭ꯂꯦꯟ ꯐꯥꯏꯜ ꯇꯧꯔꯗꯨꯅ ꯊꯧꯗꯣꯛꯁꯦ ꯃꯔꯗꯔꯒꯤ ꯑꯦꯡꯒꯜꯗ ꯏꯟꯚꯦꯁꯇꯤꯒꯦꯠ ꯇꯧꯕꯤꯅꯕ ꯍꯥꯏꯖꯔꯝꯃꯤ꯫ ꯄꯨꯂꯤꯁꯅꯁꯨ ꯐꯪꯂꯤꯕ ꯏꯟꯐꯣꯔꯃꯦꯁꯟ ꯃꯌꯥꯝꯁꯤꯗ ꯌꯨꯝꯐꯝ ꯑꯣꯏꯔꯒ ꯃꯈꯣꯏꯅꯁꯨ ꯊꯧꯗꯣꯛꯁꯤ ꯄ꯭ꯂꯥꯟ ꯑꯃ ꯇꯧꯔꯒ ꯍꯥꯠꯄ ꯃꯤꯍꯥꯠ ꯑꯃꯅꯤ ꯈꯟꯗꯨꯅ ꯍꯤꯔꯝꯁꯤꯗ ꯃꯈꯥ ꯇꯥꯅ ꯏꯟꯚꯦꯁꯇꯤꯒꯦꯁꯟꯁꯨ ꯇꯧꯕ ꯍꯧꯔꯝꯃꯤ꯫ ꯍꯧꯖꯤꯛ ꯐꯥꯎꯕꯒꯤ ꯑꯣꯏꯅ ꯄꯨꯂꯤꯁꯀꯤ ꯈꯨꯠꯇ ꯊꯧꯗꯣꯛꯁꯤꯕꯨ ꯇꯧꯔꯝꯂꯤꯕ ꯃꯤꯑꯣꯏꯁꯤꯒꯤ ꯃꯇꯥꯡꯗ ꯀꯔꯤꯒꯨꯝꯕ ꯀ꯭ꯂꯨ ꯑꯃꯠꯇ ꯈꯪꯕ ꯉꯝꯗ꯭ꯔꯤ꯫ ꯑꯗꯨꯕꯨ ꯅꯨꯃꯤꯠ ꯅꯤꯅꯤ ꯂꯩꯔꯒ, ꯍꯥꯏꯕꯗꯤ ꯖꯅꯋꯥꯔꯤꯒꯤ ꯇꯥꯡ 6, 2026ꯇ ꯄꯨꯂꯤꯁꯀꯤ ꯃꯥꯡꯗ ꯌꯥꯝꯅ ꯆꯥꯎꯕ ꯑꯦꯚꯤꯗꯦꯟꯁ ꯑꯃꯈꯛ ꯊꯣꯛꯂꯛꯏ ꯍꯥꯏꯕ ꯌꯥꯔꯝꯃꯤ꯫ ꯁꯔꯃꯤꯂꯥꯒꯤ ꯃꯥꯡꯈꯤꯕ ꯐꯣꯟꯁꯤ ꯏꯈꯪ ꯈꯪꯍꯧꯗꯅ ꯀꯅꯥꯒꯨꯝꯕ ꯑꯃꯅ ꯑꯣꯟ ꯇꯧꯔꯛꯂꯝꯃꯤ꯫ ꯑꯅꯧꯕ ꯁꯤꯝ ꯀꯥꯔꯗ ꯑꯃꯈꯛ ꯍꯥꯞꯂꯝꯃꯤ꯫ ꯃꯁꯤꯒꯤ ꯃꯇꯨꯡ ꯐꯣꯟꯁꯤ ꯁꯤꯖꯤꯟꯅꯕ ꯍꯧꯕ ꯊꯦꯡꯅꯔꯝꯃꯤ꯫ ꯃꯇꯝꯁꯤꯗ ꯐꯣꯟꯁꯤꯕꯨ ꯄꯥꯏꯔꯤꯕ ꯃꯤꯑꯣꯏꯁꯤ ꯁꯔꯃꯤꯂꯥꯒꯤ ꯊꯧꯗꯣꯛꯁꯤꯒꯤ ꯃꯇꯥꯡꯗ ꯁꯁꯄꯦꯛꯄꯨ ꯑꯣꯏꯔꯣ ꯅꯠꯇ꯭ꯔꯒꯅ ꯁꯁꯄꯦꯛ ꯅꯠꯇ꯭ꯔꯒꯁꯨ ꯃꯍꯥꯛꯅ ꯋꯥꯔꯤ ꯈꯔꯗꯤ ꯁꯣꯏꯗꯅ ꯈꯪꯕ ꯉꯝꯒꯅꯤ ꯍꯥꯏꯅ ꯄꯨꯂꯤꯁꯅ ꯂꯧꯔꯝꯃꯤ꯫ ꯄꯨꯂꯤꯁꯅ ꯐꯣꯟꯒꯤ IMEI ꯅꯝꯕꯔꯁꯤ ꯑꯃꯨꯛ ꯁꯔꯚꯤꯂꯦꯟꯁꯇ ꯊꯝꯂꯝꯃꯤ꯫ ꯇꯦꯂꯤꯀꯣꯝ ꯀꯝꯄꯅꯤꯒꯤ ꯃꯇꯦꯡꯅ ꯐꯣꯟꯁꯤꯒꯤ ꯂꯣꯀꯦꯁꯟꯁꯤ ꯇ꯭ꯔꯦꯛ ꯇꯧꯕ ꯍꯧꯔꯝꯃꯤ꯫ ꯃꯁꯤꯒꯤ ꯃꯇꯨꯡ ꯄꯨꯂꯤꯁꯅ ꯐꯣꯟꯗꯒꯤ ꯐꯪꯂꯤꯕ ꯏꯟꯐꯣꯔꯃꯦꯁꯟ ꯃꯌꯥꯝꯁꯤ ꯅꯩꯅꯔꯕ ꯃꯇꯨꯡꯗ ꯐꯪꯂꯤꯕ ꯑꯔꯣꯏꯕ ꯏꯟꯐꯣꯔꯃꯦꯁꯟꯁꯤꯅ ꯃꯌꯥꯝꯕꯨ ꯁꯣꯛ ꯆꯠꯍꯜꯂꯝꯃꯤ꯫ ꯐꯣꯟꯒꯤ ꯂꯣꯀꯦꯁꯟꯁꯤ ꯌꯥꯝꯅ ꯂꯥꯞꯅ ꯂꯩꯔꯝꯗꯦ꯫ ꯊꯧꯗꯣꯛ ꯊꯣꯛꯈ꯭ꯔꯤꯕ ꯁꯔꯃꯤꯂꯥꯒꯤ ꯂꯩꯐꯝ ꯃꯅꯥꯛꯁꯤꯗ ꯐꯣꯟꯒꯤ ꯂꯣꯀꯦꯁꯟꯁꯤ ꯆꯣꯡꯊꯣꯔꯛꯂꯝꯃꯤ꯫ ꯑꯃꯨꯛ ꯍꯦꯟꯅ ꯉꯛꯅꯤꯡꯉꯥꯏ ꯑꯣꯏꯕ ꯋꯥꯐꯝ ꯑꯃꯅ, ꯐꯣꯟꯒꯤ ꯁꯤꯒꯅꯦꯜ ꯂꯥꯛꯂꯤꯕ ꯌꯨꯝꯁꯤ ꯅꯨꯃꯤꯠ ꯅꯤꯅꯤꯒꯤ ꯃꯃꯥꯡꯗ ꯄꯨꯂꯤꯁꯅ ꯔꯨꯇꯤꯟꯒꯤ ꯊꯤꯕ ꯍꯨꯝꯕ, ꯋꯥꯍꯪ ꯄꯥꯎꯍꯪ ꯇꯧꯅꯕ ꯆꯠꯂꯨꯔꯕ ꯃꯐꯝ ꯑꯃꯈꯛꯅꯤ꯫ ꯃꯐꯝꯁꯤꯗ ꯆꯍꯤ 18 ꯁꯨꯔꯕ ꯀꯔꯅꯦꯜ ꯀꯨꯔꯥꯏ ꯀꯧꯕ ꯅꯨꯄꯥ ꯑꯃꯈꯛ ꯂꯩ꯫ ꯀꯔꯅꯦꯜ ꯍꯥꯏꯔꯤꯕ ꯌꯨꯝꯁꯤꯗ ꯃꯃꯥꯒ ꯄꯨꯟꯅ ꯂꯩ, ꯑꯗꯨꯕꯨ ꯄꯨꯂꯤꯁꯅ ꯀꯔꯅꯦꯜꯗ ꯀꯥ ꯍꯦꯟꯅ ꯆꯤꯡꯅꯕꯗꯤ ꯄꯣꯛꯈꯤꯗꯦ꯫ ꯆꯨꯝꯅ ꯋꯥꯍꯪ ꯄꯥꯎꯍꯪ ꯇꯧꯕ ꯃꯇꯝꯗꯁꯨ ꯃꯍꯥꯛꯁꯤ ꯅꯣꯔꯃꯦꯜ ꯑꯣꯏꯅ ꯕꯤꯍꯦꯕ ꯇꯧꯔꯝꯃꯤ꯫ ꯃꯥꯏꯊꯣꯡꯗ ꯀꯤꯕ ꯄꯥꯈꯠꯄꯒꯤ ꯃꯃꯤ ꯑꯃ ꯐꯥꯎꯕ ꯄꯨꯂꯤꯁꯅ ꯐꯪꯈꯤꯗꯦ꯫ ꯃꯍꯥꯛꯀꯤ ꯃꯃꯥꯅꯁꯨ ꯁꯔꯃꯤꯂꯥ ꯑꯃꯗꯤ ꯃꯈꯣꯏꯒꯤ ꯃꯔꯤꯁꯤ ꯌꯨꯝꯂꯣꯟꯅꯕ ꯑꯃ ꯑꯣꯏꯅ ꯌꯥꯝꯅ ꯐ꯭ꯔꯦꯟꯂꯤ ꯑꯣꯏꯅꯩ ꯍꯥꯏꯅ ꯍꯥꯏꯔꯝꯃꯤ, ꯑꯗꯨꯕꯨ ꯁꯔꯃꯤꯂꯥꯒꯤ ꯃꯥꯡꯂꯤꯕ ꯐꯣꯟꯒꯤ ꯂꯣꯀꯦꯁꯟꯁꯤ ꯀꯔꯅꯦꯜꯒꯤ ꯌꯨꯝꯒꯤ ꯑꯀꯣꯏꯕꯁꯤꯗ ꯑꯣꯏꯕꯒꯤ ꯄꯨꯂꯤꯁꯅ ꯀꯔꯅꯦꯜꯗ ꯌꯥꯝꯅ ꯆꯤꯡꯅꯔꯝꯃꯤ꯫ ꯑꯗꯨꯕꯨ ꯄꯨꯂꯤꯁꯅ ꯌꯥꯝꯅ ꯊꯨꯅ ꯃꯍꯥꯛꯄꯨ ꯀꯁꯇꯗꯤꯗ ꯐꯥꯖꯤꯟꯗꯨꯅ ꯊꯝꯕꯒꯤ ꯐꯤꯔꯦꯞꯇꯤ ꯂꯧꯔꯝꯗꯦ, ꯃꯔꯝꯗꯤ ꯗꯤꯖꯤꯇꯦꯜ ꯑꯣꯏꯕ ꯑꯦꯚꯤꯗꯦꯟꯁꯇ ꯌꯨꯝꯐꯝ ꯑꯣꯏꯔꯒ ꯃꯍꯥꯛꯄꯨ ꯐꯥꯕ ꯍꯥꯏꯕꯁꯤ ꯃꯇꯨꯡ ꯇꯥꯔꯛꯄꯗ ꯄꯨꯂꯤꯁꯀꯤꯗꯃꯛ ꯑꯆꯧꯕ ꯑꯁꯣꯏꯕ ꯑꯣꯏꯔꯛꯀꯅꯤ ꯍꯥꯏꯅ ꯃꯈꯣꯏꯅ ꯈꯜꯂꯝꯃꯤ꯫ ꯃꯔꯝ ꯑꯁꯤꯅ ꯄꯨꯂꯤꯁꯅ ꯏꯍꯥꯟ ꯍꯥꯟꯕ ꯑꯣꯏꯅ ꯀꯔꯅꯦꯜꯁꯤ ꯀꯔꯝꯕ ꯃꯤꯑꯣꯏꯅꯣ ꯑꯃꯗꯤ ꯊꯧꯗꯣꯛꯁꯤꯗ ꯃꯍꯥꯛꯁꯤ ꯀꯃꯥꯏꯅ ꯆꯦꯟꯅꯔꯝꯒꯅꯤ ꯍꯥꯏꯕꯁꯤ ꯏꯟ ꯗꯤꯇꯦꯜꯁꯇ ꯆꯦꯛ ꯇꯧꯕ ꯍꯧꯔꯝꯃꯤ꯫ ꯆꯍꯤ 18 ꯁꯨꯔꯕ ꯀꯔꯅꯦꯜ ꯀ꯭ꯂꯥꯁ 12 ꯇꯝꯂꯤꯕ ꯁꯥꯇ꯭ꯔ ꯑꯃꯈꯛꯅꯤ꯫ ꯃꯍꯥꯛꯅ 10 ꯁ꯭ꯇꯦꯟꯗꯔꯗꯇ ꯐꯪꯂꯤꯕ ꯃꯥꯔꯛꯁꯦ ꯌꯦꯡꯂꯨꯔꯒꯗꯤ ꯂꯥꯏꯔꯤꯛ ꯂꯥꯏꯁꯨꯗ ꯊꯋꯥꯏ ꯌꯥꯎꯕ ꯁꯥꯇ꯭ꯔ ꯑꯃꯈꯛ ꯃꯥꯜꯂꯤ꯫ ꯃꯍꯥꯛꯀꯤ ꯄꯔꯁꯦꯟꯇꯦꯖꯁꯤ 97%ꯅꯤ꯫ ꯑꯗꯨꯕꯨ CBSE class 10ꯒꯤ ꯃꯥꯔꯛꯁꯤ ꯊꯥꯏꯅ ꯃꯃꯥꯡꯗ ꯃꯅꯤꯄꯨꯔꯗꯗꯤ ꯂꯥꯏꯔꯤꯛ ꯁꯨꯛꯄꯥ ꯄꯥꯗꯕ ꯁꯥꯇ꯭ꯔꯁꯨ 95% ꯑꯕꯞꯇꯤ ꯐꯪꯉꯤ꯫ ꯑꯇꯣꯞꯄ ꯁ꯭ꯇꯦꯠꯇ ꯀꯔꯤ ꯐꯤꯕꯝ ꯑꯣꯏꯔꯤꯕ ꯍꯥꯏꯕꯗꯨꯃꯗꯤ ꯑꯩꯒꯤ ꯃꯥꯏꯀꯩꯗꯒꯤ ꯍꯥꯏꯖꯕ ꯉꯝꯗꯦ꯫ ꯀꯔꯅꯥꯇꯀꯥꯒꯤ ꯀꯣꯗꯨꯗꯒꯤ ꯍꯧꯔꯛꯐꯝ ꯑꯣꯏꯕ ꯀꯔꯅꯦꯜ ꯃꯃꯥꯒ ꯕꯦꯡꯒꯂꯨꯔꯨꯗ ꯀꯥ ꯑꯃꯗ ꯚꯔꯥꯗ ꯂꯩꯕꯅꯤ꯫ ꯃꯃꯥꯡꯗ ꯃꯥꯒꯤ ꯃꯊꯛꯇ ꯀ꯭ꯔꯥꯏꯝ ꯀꯩꯀꯥ ꯇꯧꯈꯤꯕꯒꯤ ꯀ꯭ꯔꯤꯃꯤꯅꯦꯜ ꯔꯦꯀꯣꯔꯗ ꯑꯃꯠꯇ ꯂꯩꯔꯝꯗꯦ꯫ ꯃꯔꯝ ꯑꯁꯤꯅ ꯄꯨꯂꯤꯁꯅ ꯅꯨꯃꯤꯠ 3ꯅꯤ, ꯍꯥꯏꯕꯗꯤ ꯖꯅꯋꯥꯔꯤꯒꯤ ꯇꯥꯡ 6ꯇꯒꯤꯅ ꯖꯅꯋꯥꯔꯤꯒꯤ ꯇꯥꯡ 9 ꯐꯥꯎꯕ ꯇꯦꯂꯤꯀꯣꯝ ꯚꯦꯔꯤꯐꯤꯀꯦꯁꯟ, ꯗꯤꯖꯤꯇꯦꯜ ꯇ꯭ꯔꯦꯀꯤꯡ ꯑꯃꯁꯨꯡ ꯑꯇꯣꯞꯄ ꯐꯪꯂꯤꯕ ꯑꯦꯚꯤꯗꯦꯟꯁ ꯃꯌꯥꯝꯁꯤ ꯍꯟꯖꯟ ꯍꯟꯖꯟ ꯀ꯭ꯔꯣꯁ ꯆꯦꯛ ꯇꯧꯗꯨꯅ ꯑꯥꯏꯟꯒꯤ ꯑꯣꯏꯕ ꯑꯍꯣꯕ ꯑꯃꯠꯇ ꯂꯩꯍꯟꯗꯅ ꯖꯅꯋꯥꯔꯤꯒꯤ ꯇꯥꯡ 10ꯗ ꯔꯥꯃꯥꯃꯨꯔꯊꯤ ꯄꯨꯂꯤꯁꯅ ꯄ꯭ꯂꯥꯟ ꯇꯧꯔꯕ ꯑꯣꯄꯔꯦꯁꯟ ꯑꯃꯒꯤ ꯃꯈꯥꯗ ꯀꯔꯅꯦꯜ ꯀꯨꯔꯥꯏꯒꯤ ꯌꯨꯝꯗ ꯔꯦꯗ ꯆꯠꯊꯔꯒ ꯃꯍꯥꯛꯄꯨ ꯐꯥꯔꯝꯃꯤ꯫ ꯀꯔꯅꯦꯜꯗꯒꯤ ꯁꯔꯃꯤꯂꯥꯒꯤ ꯐꯣꯟꯁꯨ ꯐꯪꯂꯝꯃꯤ꯫ ꯑꯀꯟꯕ ꯃꯑꯣꯡꯗ ꯄꯨꯂꯤꯁꯅ ꯋꯥꯍꯪ ꯄꯥꯎꯍꯪ ꯇꯧꯔꯕ ꯃꯇꯨꯡꯗ ꯀꯔꯅꯦꯜꯅ ꯊꯣꯛꯈ꯭ꯔꯤꯕ ꯊꯧꯗꯣꯛꯁꯤꯒꯤ ꯃꯇꯥꯡꯗ ꯇꯞꯅ ꯇꯞꯅ ꯍꯥꯏꯗꯣꯛꯄ ꯍꯧꯔꯛꯂꯝꯃꯤ꯫ ꯃꯍꯥꯛꯅ ꯍꯥꯏꯗꯣꯔꯛꯂꯤꯕ ꯋꯥꯐꯝ ꯑꯁꯤꯅ ꯕꯦꯡꯒꯂꯨꯔꯨꯕꯨ ꯊꯛ ꯊꯛ ꯅꯤꯛꯍꯟꯗꯨꯅ ꯊꯝꯂꯝꯃꯤ꯫ ꯆꯍꯤ 18 ꯁꯨꯔꯕ ꯀꯔꯅꯦꯜ ꯁꯔꯃꯤꯂꯥꯅ ꯂꯩꯔꯤꯕ ꯐ꯭ꯂꯦꯠꯁꯤꯒ ꯊꯪꯅꯅ ꯂꯩꯕ ꯌꯨꯝꯁꯤꯗ ꯂꯩꯕꯅꯤ꯫ ꯃꯔꯝ ꯑꯁꯤꯅ ꯀꯔꯅꯦꯜꯅ ꯂꯩꯔꯤꯕ ꯌꯨꯝꯁꯤꯒꯤ ꯐ꯭ꯂꯣꯔꯁꯤꯒ ꯁꯔꯃꯤꯂꯥꯒꯤ ꯐ꯭ꯂꯦꯠꯀꯤ ꯕꯦꯜꯀꯅꯤꯁꯤꯒ ꯌꯥꯝꯅ ꯅꯛꯅꯔꯝꯃꯤ꯫ ꯁꯔꯃꯤꯂꯥꯅ ꯕꯦꯜꯀꯅꯤꯗ ꯊꯣꯔꯛꯄ, ꯀꯔꯅꯦꯜꯅ ꯇꯦꯔꯦꯁꯇ ꯂꯩꯕ, ꯁꯨꯃꯥꯏꯅ ꯁꯨꯝ ꯇꯣꯏꯅ ꯇꯣꯏꯅ ꯊꯦꯡꯅꯔꯛꯄ ꯑꯁꯤꯗ ꯃꯤꯑꯣꯏꯕꯒꯤ ꯅꯦꯆꯔ ꯑꯃ ꯑꯣꯏꯅ ꯆꯨꯝꯅ ꯁꯨꯝ ꯃꯈꯣꯏ ꯑꯅꯤꯒꯤ ꯃꯔꯛꯇ ꯍꯥꯏ ꯍꯜꯂꯣ ꯇꯧꯅꯕ ꯍꯧꯔꯛꯂꯝꯃꯤ꯫ ꯀꯔꯅꯦꯜꯅ ꯁꯥꯇ꯭ꯔ ꯑꯃꯅꯤ, ꯑꯗꯨꯒ ꯁꯔꯃꯤꯂꯥꯅ ꯊꯕꯛ ꯇꯧꯔꯒ ꯂꯩꯕꯤ ꯅꯨꯄꯤ ꯑꯃꯅꯤ꯫ ꯃꯔꯝ ꯑꯁꯤꯅ ꯀꯩꯒꯨꯝꯕ ꯀꯥꯟꯗ ꯃꯈꯣꯏ ꯑꯅꯤꯁꯦ ꯀꯔꯤꯌꯔꯒꯤ ꯃꯇꯥꯡꯗꯁꯨ ꯍꯦꯛ ꯍꯦꯛ ꯋꯥꯔꯤ ꯇꯧꯕꯁꯨ ꯌꯥꯎꯏ꯫ ꯃꯄꯥꯟꯗꯒꯤ ꯌꯦꯡꯕꯗꯗꯤ ꯃꯈꯣꯏ ꯑꯅꯤꯅ ꯇꯧꯔꯤꯕꯁꯤ ꯅꯣꯔꯃꯦꯜ ꯑꯣꯏꯕ ꯏꯟꯇꯔꯦꯛꯁꯟ ꯑꯃꯈꯛꯅꯤ, ꯑꯗꯨꯕꯨ ꯁꯨꯃꯥꯏꯅ ꯃꯇꯦꯛ ꯃꯀꯥꯏ ꯑꯣꯏꯅ ꯋꯥꯔꯤ ꯋꯥꯇꯥꯏ ꯇꯧꯕ ꯑꯁꯤꯅ ꯀꯔꯅꯦꯜꯒꯤ ꯊꯃꯣꯏꯅ ꯁꯔꯃꯤꯂꯥꯕꯨ ꯄꯥꯝꯕ ꯍꯥꯏꯕꯗꯨ ꯑꯣꯏꯔꯛꯂꯝꯃꯤ꯫ ꯁꯔꯃꯤꯂꯥ ꯀꯔꯝꯕ ꯃꯇꯝꯗ ꯕꯦꯜꯀꯅꯤꯗ ꯊꯣꯛꯂꯛꯀꯅꯤ ꯑꯃꯗꯤ ꯀꯩꯒꯨꯝꯕ ꯑꯃꯒꯤ ꯃꯇꯥꯡꯗ ꯇꯧꯁꯤꯟꯅꯔꯒ ꯃꯉꯣꯟꯗ ꯋꯥꯔꯤ ꯇꯧꯒꯗꯒꯦ ꯍꯥꯏꯕꯒꯤ ꯋꯥꯈꯜꯁꯤꯅ ꯀꯔꯅꯦꯜꯕꯨ ꯉꯥꯎꯍꯜꯂꯒ ꯊꯝꯂꯝꯃꯤ꯫ ꯁꯔꯃꯤꯂꯥꯅ ꯏꯆꯝ ꯆꯝꯅ ꯍꯥꯏ ꯍꯜꯂꯣ ꯇꯧꯕ, ꯃꯣꯃꯣꯟ ꯃꯤꯅꯣꯛ ꯍꯦꯛ ꯇꯧꯁꯤꯟꯕ ꯑꯁꯤ ꯀꯨꯔꯥꯏꯒꯤ ꯋꯥꯈꯜꯗꯗꯤ ꯑꯇꯣꯞꯄ ꯃꯑꯣꯡ ꯑꯃꯗ ꯂꯧꯔꯝꯃꯤ꯫ ꯁꯔꯃꯤꯂꯥꯅꯗꯤ ꯑꯉꯥꯡꯅꯤ ꯈꯟꯗꯨꯅ ꯍꯦꯛ ꯎꯕꯗ ꯃꯣꯃꯣꯟ ꯅꯣꯛꯄ ꯇꯧꯔꯤꯕꯅꯤ, ꯑꯗꯨꯕꯨ ꯃꯍꯥꯛꯀꯤ ꯐ꯭ꯔꯦꯟꯂꯤ ꯑꯣꯏꯕ ꯅꯦꯆꯔꯁꯤꯅ ꯀꯔꯅꯦꯜꯅ ꯅꯨꯡꯁꯤꯅꯕꯒꯤ ꯁꯤꯒꯅꯦꯜ ꯑꯃ ꯄꯤꯔꯛꯂꯤꯕꯅꯤ ꯍꯥꯏꯅ ꯈꯜꯂꯝꯒꯅꯤ ꯍꯥꯏꯕꯗꯤ ꯁꯔꯃꯤꯂꯥꯅ ꯀꯩꯁꯨ ꯈꯜꯂꯨꯕ ꯂꯩꯇꯦ꯫ ꯀꯔꯅꯦꯜ ꯀꯨꯔꯥꯏꯅ ꯍꯥꯏꯗꯣꯔꯛꯄꯒꯤ ꯃꯇꯨꯡ ꯏꯟꯅ ꯁꯔꯃꯤꯂꯥꯒ ꯋꯥꯔꯤ ꯁꯥꯟꯅꯕꯒꯤ ꯇꯥꯟꯖꯥ ꯐꯪꯂꯤꯕ ꯃꯈꯩ ꯑꯃꯨꯛ ꯍꯦꯟꯅ ꯋꯥꯔꯤ ꯁꯥꯅꯤꯡꯕꯒꯤ ꯏꯍꯨꯜꯁꯤ ꯁꯨꯝ ꯁꯨꯝ ꯍꯦꯟꯒꯠꯂꯛꯏ ꯍꯥꯏꯔꯝꯃꯤ꯫ ꯇꯞꯅ ꯇꯞꯅ ꯀꯔꯅꯦꯜꯅ ꯃꯥꯒꯤ ꯋꯥꯈꯜꯗ ꯁꯥꯒꯠꯂꯤꯕ ꯃꯌꯥꯝꯁꯤ ꯑꯆꯨꯝꯕꯗꯒꯤꯗꯤ ꯌꯥꯝꯅ ꯂꯥꯞꯅ ꯂꯩꯔꯝꯃꯤ꯫ ꯋꯥꯍꯪ ꯄꯥꯎꯍꯪꯒꯤ ꯃꯇꯝꯗ ꯀꯔꯅꯦꯜ ꯀꯨꯔꯥꯏꯅ ꯃꯍꯥꯛꯁꯤ ꯌꯥꯝꯅ ꯇꯣꯏꯅ ꯏꯟꯇꯔꯅꯦꯠꯇ ꯃꯊꯣꯡ ꯆꯥꯗꯕ ꯚꯤꯗꯤꯑꯣ ꯀꯌꯥ ꯑꯃ ꯌꯦꯡꯉꯤ ꯍꯥꯏꯔꯝꯃꯤ꯫ ꯚꯤꯗꯤꯑꯣ ꯃꯌꯥꯝꯁꯤ ꯌꯦꯡꯉꯨꯔꯒ ꯀꯔꯅꯦꯜ ꯀꯨꯔꯥꯏꯅ ꯁꯔꯃꯤꯂꯥꯒ ꯃꯍꯥꯛꯀ ꯑꯣꯏꯕ ꯇꯣꯉꯥꯟꯕ ꯁꯪꯁꯥꯔ ꯑꯃ ꯁꯥꯒꯠꯇꯨꯅ ꯂꯩꯔꯝꯃꯤ꯫ ꯁꯔꯃꯤꯂꯥꯅꯁꯨ ꯃꯥꯕꯨ ꯄꯥꯝꯂꯤꯕꯅꯤ ꯈꯜꯂꯝꯃꯤ, ꯃꯔꯝ ꯑꯁꯤꯅ ꯀꯨꯔꯥꯏꯅ ꯇꯥꯟꯖꯥ ꯑꯃꯈꯛ ꯉꯥꯏꯗꯨꯅ ꯂꯩꯔꯝꯃꯤ꯫ ꯑꯗꯨꯕꯨ ꯑꯁꯦꯡꯕꯗꯤ ꯃꯌꯥꯝꯁꯤ ꯀꯨꯔꯥꯏꯒꯤ ꯋꯥꯈꯜꯗ ꯁꯥꯒꯠꯄ ꯉꯥꯛꯇ ꯑꯣꯏꯗꯧꯔꯤꯅꯤ꯫ ꯁꯔꯃꯤꯂꯥꯅ ꯀꯔꯤꯒꯨꯝꯕ ꯑꯃꯠꯇ ꯀꯨꯔꯥꯏꯒꯤ ꯃꯇꯥꯡꯗ ꯈꯟꯈꯤꯕ ꯂꯩꯇꯦ ꯑꯃꯁꯨꯡ ꯀꯨꯔꯥꯏꯅ ꯈꯜꯂꯤꯕ ꯃꯌꯥꯝꯁꯤꯁꯨ ꯁꯔꯃꯤꯂꯥꯅ ꯑꯃꯠꯇ ꯈꯪꯂꯝꯗꯦ꯫ ꯁꯔꯃꯤꯂꯥꯒꯤ ꯃꯇꯥꯡꯗ ꯑꯄꯤꯛꯄ ꯋꯥꯐꯝꯗꯒꯤ ꯍꯧꯔꯒ ꯑꯆꯧꯕ ꯐꯥꯎꯕ ꯂꯣꯏꯅꯃꯛ ꯀꯨꯔꯥꯏꯅ ꯈꯪꯅꯕ ꯍꯣꯠꯅꯔꯒ ꯂꯩꯔꯝꯃꯤ꯫ ꯃꯇꯥꯡꯁꯤꯗ ꯃꯍꯥꯛꯅ ꯁꯔꯃꯤꯂꯥꯒꯤ ꯐ꯭ꯂꯦꯠꯃꯦꯠ ꯁꯕꯔꯤꯟ ꯍꯧꯖꯤꯛ ꯐ꯭ꯂꯦꯠꯁꯤꯗ ꯂꯩꯇꯦ, ꯃꯐꯝ ꯑꯃꯗ ꯆꯠꯈꯤ ꯍꯥꯏꯕ ꯈꯪꯂꯝꯃꯤ꯫ ꯃꯔꯝ ꯑꯁꯤꯅ ꯃꯇꯝ ꯈꯔꯒꯤ ꯑꯣꯏꯅ ꯁꯔꯃꯤꯂꯥ ꯐ꯭ꯂꯦꯠꯇ ꯃꯊꯟꯇ ꯂꯩꯔꯅꯤ꯫ ꯋꯥꯐꯝꯁꯦ ꯈꯨꯔꯥꯏꯅ ꯌꯥꯝꯅ ꯐꯖꯕ ꯆꯥꯟꯁ ꯑꯃꯅꯤ ꯍꯥꯏꯅ ꯂꯧꯕ ꯍꯧꯔꯝꯃꯤ꯫ ꯃꯍꯥꯛꯀꯤ ꯋꯥꯈꯜꯗ ꯁꯔꯃꯤꯂꯥꯒ ꯂꯣꯏꯅꯅ ꯁꯥꯒꯠꯂꯤꯕ ꯐꯦꯟꯇꯁꯤꯁꯤ ꯑꯁꯦꯡꯕꯗ ꯄꯥꯡꯊꯣꯛꯅꯕꯒꯤ ꯃꯇꯝ ꯂꯥꯛꯑꯦ ꯍꯥꯏꯅ ꯈꯜꯂꯝꯃꯤ꯫ ꯇꯞꯅ ꯇꯞꯅ ꯁꯔꯃꯤꯂꯥꯒꯤ ꯅꯨꯡꯇꯤꯒꯤ ꯑꯣꯏꯕ ꯔꯨꯇꯤꯟ ꯀꯗꯥꯏ ꯀꯗꯥꯏꯗ ꯆꯠꯂꯤ ꯍꯥꯏꯕꯁꯤ ꯇꯨꯃꯤꯟꯅ ꯌꯦꯡꯁꯤꯜꯂꯒ ꯂꯩꯔꯝꯃꯤ꯫ ꯃꯤꯀꯨꯞ ꯑꯃ ꯍꯧꯈꯤꯕ ꯈꯨꯗꯤꯡꯒꯤ ꯈꯨꯔꯥꯏꯒꯤ ꯋꯥꯈꯜꯗ ꯁꯔꯃꯤꯂꯥꯒ ꯌꯨꯝꯕꯥꯟ ꯃꯔꯤ ꯊꯝꯅꯤꯡꯕꯒꯤ ꯑꯄꯥꯝꯕꯁꯤ ꯁꯨꯝ ꯁꯨꯝ ꯍꯦꯟꯒꯠꯂꯛꯂꯝꯃꯤ ꯑꯃꯗꯤ ꯑꯄꯥꯝꯕ ꯑꯁꯤꯅ ꯃꯉꯣꯟꯗ ꯌꯥꯝꯅ ꯐꯠꯇꯕ ꯑꯥꯏꯗꯤꯌꯥ ꯑꯃꯈꯛꯁꯨ ꯄꯤꯔꯛꯂꯝꯃꯤ꯫ ꯃꯍꯥꯛꯅ ꯈꯪꯂꯝꯃꯤ ꯃꯗꯨꯗꯤ ꯁꯔꯃꯤꯂꯥꯒꯤ ꯕꯦꯜꯀꯅꯤꯁꯤꯗꯒꯤ ꯃꯈꯣꯏꯒꯤ ꯐ꯭ꯂꯦꯠ ꯃꯅꯨꯡꯗ ꯆꯪꯕ ꯌꯥꯏ ꯍꯥꯏꯕꯁꯤ, ꯑꯗꯨꯒ ꯃꯉꯣꯟꯗ ꯌꯨꯝꯕꯥꯟ ꯃꯔꯤ ꯊꯝꯁꯤ ꯍꯥꯏꯅ ꯋꯥ ꯍꯧꯗꯣꯛꯂꯨꯕ ꯌꯥꯔꯦ ꯍꯥꯏꯅ ꯈꯨꯔꯥꯏꯅ ꯂꯧꯔꯝꯃꯤ꯫ ꯃꯃꯥꯡꯗꯁꯨ ꯍꯥꯏꯖꯈꯤꯕ, ꯁꯔꯃꯤꯂꯥꯅ ꯃꯉꯣꯟꯗ ꯃꯣꯃꯣꯟ ꯃꯤꯅꯣꯛ ꯇꯧꯔꯛꯄ, ꯐꯖꯅ ꯋꯥꯔꯤ ꯋꯥꯇꯥꯏ ꯇꯧꯕ ꯑꯁꯤꯅ ꯈꯨꯔꯥꯏꯅ ꯁꯔꯃꯤꯂꯥꯁꯤ ꯃꯉꯣꯟꯗ ꯏꯟꯇꯔꯦꯁꯇꯦꯗ ꯑꯣꯏꯔꯦ ꯍꯥꯏꯅ ꯂꯧꯔꯒ ꯂꯩꯔꯝꯃꯤ꯫ ꯃꯔꯝ ꯑꯁꯤꯅ ꯃꯍꯥꯛꯅ ꯍꯧꯗꯣꯛꯀꯗꯧꯔꯤꯕ ꯋꯥꯐꯝꯁꯤ ꯁꯔꯃꯤꯂꯥꯅꯁꯨ ꯁꯣꯏꯗꯅ ꯌꯥꯔꯛꯀꯅꯤ ꯍꯥꯏꯅ ꯈꯨꯔꯥꯏꯅ ꯂꯧꯔꯝꯃꯤ꯫ ꯑꯗꯨꯒ ꯈꯨꯔꯥꯏꯅ ꯏꯟꯇꯔꯅꯦꯠꯇ ꯌꯦꯡꯂꯤꯕ ꯑꯣꯏꯗꯕ ꯚꯤꯗꯤꯑꯣꯁꯤꯗ ꯃꯍꯥꯛꯅ ꯈꯜꯂꯤꯕ ꯁ꯭ꯇꯣꯔꯤ ꯂꯥꯏꯟꯁꯤ ꯎꯠꯄ ꯚꯤꯗꯤꯑꯣ ꯀꯌꯥ ꯑꯃꯁꯨ ꯌꯥꯎꯔꯝꯃꯤ꯫ ꯈꯨꯔꯥꯏꯅ ꯃꯍꯥꯛꯀꯤ ꯌꯨꯝꯒꯤ ꯐ꯭ꯂꯣꯔꯁꯤꯗꯒꯤ ꯁꯔꯃꯤꯂꯥꯒꯤ ꯕꯦꯜꯀꯅꯤꯗ ꯎꯒꯤ ꯊꯣꯡ ꯑꯃ ꯑꯗꯨꯒ ꯆꯤꯡꯊꯣꯛ ꯆꯤꯡꯁꯤꯟ ꯌꯥꯕ ꯊꯣꯡꯅꯥꯎ ꯑꯃ ꯂꯩꯕꯁꯤ ꯎꯔꯝꯃꯤ꯫ ꯊꯣꯡꯁꯤꯗꯤ ꯃꯅꯨꯡꯗꯒꯤ ꯂꯣꯜꯂꯒ ꯊꯝꯕ ꯃꯇꯝꯗ ꯍꯥꯡꯕ ꯉꯝꯕꯒꯤ ꯎꯄꯥꯏꯗꯤ ꯂꯩꯇꯦ, ꯑꯗꯨꯕꯨ ꯁꯔꯃꯤꯂꯥꯒꯤ ꯕꯦꯜꯀꯅꯤꯒꯤ ꯊꯣꯡꯅꯥꯎꯁꯤꯒ ꯆꯞ ꯃꯥꯟꯅꯕ ꯑꯃ ꯈꯨꯔꯥꯏꯅ ꯇꯝꯂꯤꯕ ꯁ꯭ꯀꯨꯜꯁꯤꯒꯤ ꯂꯥꯏꯕ꯭ꯔꯦꯔꯤꯗꯁꯨ ꯂꯩ꯫ ꯍꯥꯏꯔꯤꯕ ꯋꯤꯟꯗꯣꯁꯤ ꯈꯨꯔꯥꯏꯅ ꯀꯃꯥꯏꯅ ꯍꯥꯡꯒꯅꯤ ꯍꯥꯏꯕꯁꯤ ꯐꯖꯅ ꯈꯪꯂꯝꯃꯤ꯫ ꯀꯩꯒꯤꯅꯣ ꯍꯥꯏꯔꯒꯗꯤ ꯈꯨꯔꯥꯏꯅ ꯂꯥꯏꯕ꯭ꯔꯦꯔꯤꯒꯤ ꯊꯣꯡꯅꯥꯎꯁꯤ ꯇꯨꯃꯤꯟꯅ ꯍꯥꯡꯗꯣꯛꯇꯨꯅ ꯂꯥꯏꯔꯤꯛ ꯀꯌꯥ ꯑꯃ ꯂꯧꯊꯣꯛꯂꯝꯃꯤ꯫ ꯈꯨꯔꯥꯏꯒꯤ ꯌꯨꯝꯒꯤ ꯐ꯭ꯂꯣꯔꯒꯤ ꯕꯥꯎꯟꯗꯔꯤꯒ ꯁꯔꯃꯤꯂꯥꯒꯤ ꯕꯦꯜꯀꯅꯤꯒ ꯑꯅꯤꯒꯤ ꯃꯔꯛꯇ ꯂꯩꯔꯤꯕ ꯒꯦꯞꯁꯤ ꯌꯥꯝꯅ ꯈꯨꯔꯝꯃꯤ꯫ ꯀꯌꯥꯃꯨꯛ ꯒꯦꯞꯁꯦ ꯀ꯭ꯂꯣꯁ ꯑꯣꯏꯒꯦ ꯍꯥꯏꯕꯗ, ꯀꯔꯅꯦꯜ ꯈꯨꯔꯥꯏꯒꯤ ꯐ꯭ꯂꯣꯔꯁꯤꯗꯒꯤ ꯁꯔꯃꯤꯂꯥꯒꯤ ꯕꯦꯜꯀꯅꯤꯒꯤ ꯌꯣꯠꯆꯩꯁꯦ ꯄꯥꯏꯔꯒ ꯌꯥꯝꯅ ꯂꯥꯏꯅ ꯀꯥꯟꯁꯤꯟꯕ ꯌꯥꯒꯅꯤ꯫ ꯈꯨꯔꯥꯏꯒꯨꯝꯕ ꯅꯍꯥ ꯑꯣꯏꯔꯤꯕ ꯃꯤꯑꯣꯏ ꯑꯃꯒꯤꯗꯤ ꯁꯤꯒꯨꯝꯕ ꯊꯕꯛꯁꯤꯗꯤ ꯌꯥꯝꯅ ꯂꯥꯏꯕ ꯑꯃꯈꯛꯅꯤ꯫ 2026ꯀꯤ ꯖꯅꯋꯥꯔꯤꯒꯤ ꯇꯥꯡ 3ꯒꯤ ꯅꯨꯃꯤꯗꯥꯡꯒꯤ ꯄꯨꯡ 9 ꯈꯔ ꯍꯦꯜꯂꯛꯄ ꯁ꯭ꯋꯥꯏꯗ ꯈꯨꯔꯥꯏꯅ ꯃꯥꯒꯤ ꯍꯩꯖ ꯁꯤꯡꯖꯕꯁꯤ ꯁꯤꯖꯤꯟꯅꯗꯨꯅ ꯁ꯭ꯂꯥꯏꯗꯤꯡ ꯗꯣꯔꯁꯦ ꯍꯥꯡꯗꯣꯛꯇꯨꯅ ꯇꯞꯅ ꯏꯪꯅ ꯁꯔꯃꯤꯂꯥꯒꯤ ꯐ꯭ꯂꯦꯠꯁꯤꯗ ꯆꯪꯂꯛꯂꯝꯃꯤ꯫ ꯃꯇꯝꯁꯤꯗ ꯁꯔꯃꯤꯂꯥ ꯀꯤꯆꯟꯗ ꯁꯪꯒꯣꯝ ꯁꯥꯍꯜꯂꯒ ꯂꯩꯔꯝꯃꯤ꯫ ꯁꯔꯃꯤꯂꯥꯗ ꯎꯍꯟꯗꯅ ꯈꯨꯔꯥꯏ ꯐ꯭ꯂꯦꯠꯁꯤꯒꯤ ꯍꯣꯜꯗ ꯂꯣꯠꯂꯒ ꯂꯩꯔꯝꯃꯤ꯫ ꯁꯔꯃꯤꯂꯥꯅ ꯃꯈꯣꯜ ꯑꯃ ꯇꯥꯏ ꯍꯥꯏꯗꯨꯅ ꯌꯦꯡꯕ ꯃꯥꯒꯤ ꯔꯨꯝꯗ ꯆꯪꯂꯛꯂꯝꯃꯤ꯫ ꯇꯥꯟꯖꯥꯁꯤꯗ ꯈꯨꯔꯥꯏꯅ ꯃꯅꯤꯡꯗꯒꯤ ꯁꯔꯃꯤꯂꯥꯕꯨ ꯐꯥꯔꯛꯂꯝꯃꯤ꯫ ꯁꯔꯃꯤꯂꯥꯗꯤ ꯃꯁꯥꯗꯨ ꯈꯪꯕ ꯄꯥꯈꯠꯄꯅ ꯌꯥꯝꯅ ꯀꯟꯅ ꯂꯥꯎꯔꯛꯂꯝꯃꯤ꯫ "ꯁꯔꯃꯤꯂꯥ ꯅꯠꯇ꯭ꯔꯒꯁꯨ ꯑꯩ ꯅꯪ ꯑꯣꯏꯔꯒꯁꯨ ꯄꯥꯈꯠꯇꯅ ꯀꯣꯏꯂꯥꯎ ꯂꯥꯎꯕꯁꯦ ꯑꯗꯨꯝ ꯇꯧꯒꯅꯤ꯫" ꯈꯨꯔꯥꯏꯅ ꯁꯔꯃꯤꯂꯥꯁꯦ ꯊꯥꯗꯣꯛꯇꯨꯅ ꯃꯥꯡꯗ ꯑꯣꯏꯅ ꯂꯥꯛꯂꯝꯃꯤ꯫ ꯈꯨꯔꯥꯏꯒꯤ ꯋꯥꯈꯜꯗ ꯃꯍꯥꯛ ꯎꯔꯒꯗꯤ ꯁꯔꯃꯤꯂꯥꯒꯤ ꯄꯥꯈꯠꯄꯁꯤ ꯐꯗꯨꯅ ꯅꯣꯔꯃꯦꯜ ꯑꯣꯏꯅ ꯕꯤꯍꯦꯕ ꯇꯧꯔꯛꯀꯅꯤ ꯍꯥꯏꯅ ꯈꯜꯂꯝꯃꯤ꯫ ꯑꯗꯨꯕꯨ ꯀꯨꯔꯥꯏꯅ ꯁꯥꯒꯠꯂꯤꯕ ꯋꯥꯈꯜꯁꯤ ꯌꯥꯝꯅ ꯊꯨꯅ ꯃꯥꯡꯈꯤꯔꯝꯃꯤ꯫ ꯀꯨꯔꯥꯏ ꯍꯦꯛ ꯎꯕꯗ ꯁꯔꯃꯤꯂꯥ ꯃꯤꯀꯨꯞ ꯑꯃꯗꯤ ꯃꯉꯣꯟꯗ ꯀꯣꯜꯂꯛꯂꯤꯕꯁꯤ ꯀꯨꯔꯥꯏ ꯍꯥꯏꯕ ꯑꯉꯥꯡꯁꯤꯅꯅꯤ ꯍꯥꯏꯕꯁꯤ ꯊꯥꯖꯕ ꯉꯝꯂꯝꯗꯦ꯫ ꯋꯥꯔꯤ ꯁꯥꯕꯗ ꯌꯦꯡꯕꯗ ꯏꯆꯝ ꯆꯝꯕ ꯅꯣꯔꯃꯦꯜ ꯑꯣꯏꯕ ꯅꯨꯄꯥ ꯃꯆꯥꯁꯤꯅ ꯁꯤꯒꯨꯝꯕ ꯑꯃ ꯇꯧꯔꯛꯀꯅꯤ ꯍꯥꯏꯕꯗꯤ ꯁꯔꯃꯤꯂꯥꯅ ꯃꯪꯗ ꯐꯥꯎꯕ ꯃꯪꯂꯨꯕ ꯂꯩꯇꯦ꯫ ꯁꯔꯃꯤꯂꯥꯅ ꯂꯥꯎꯕꯁꯤꯗ ꯀꯨꯔꯥꯏ ꯄꯥꯈꯠꯂꯝꯃꯤ꯫ ꯀꯩꯒꯨꯝꯕ ꯃꯍꯥꯛꯅ ꯂꯥꯎꯔꯤꯕꯁꯤ ꯃꯄꯥꯟꯗ ꯇꯥꯈꯤꯕ ꯇꯥꯔꯒꯗꯤ ꯀꯨꯔꯥꯏꯅ ꯈꯜꯂꯤꯕ ꯁꯥꯒꯠꯂꯤꯕ ꯃꯌꯥꯝꯁꯤ ꯃꯇꯥꯡꯁꯤꯗ ꯂꯣꯏꯈ꯭ꯔꯒꯅꯤ ꯍꯥꯏꯅ ꯈꯜꯂꯝꯃꯤ꯫ ꯃꯔꯝ ꯑꯁꯤꯅ ꯀꯨꯔꯥꯏ ꯁꯔꯃꯤꯂꯥꯒꯤ ꯃꯥꯏꯀꯩ ꯇꯝꯅ ꯆꯦꯟꯁꯤꯜꯂꯝꯃꯤ, ꯑꯗꯨꯒ ꯁꯔꯃꯤꯂꯥꯒꯤ ꯆꯤꯟꯁꯦ ꯃꯦꯟꯁꯤꯟꯗꯨꯅ ꯊꯝꯅꯕ ꯍꯣꯠꯅꯔꯝꯃꯤ꯫ ꯑꯗꯨꯕꯨ ꯁꯔꯃꯤꯂꯥꯁꯨ ꯃꯁꯥꯅ ꯃꯁꯥꯕꯨ ꯀꯟꯖꯅꯕ ꯑꯔꯩꯕ ꯄꯥꯡꯒꯜ ꯊꯧꯅꯥ ꯄꯨꯊꯣꯛꯇꯨꯅ ꯌꯥꯝꯅ ꯀꯟꯅ ꯃꯨꯛꯅꯔꯝꯃꯤ꯫ ꯃꯨꯛꯅ ꯈꯣꯠꯅꯕ ꯇꯧꯕ ꯑꯁꯤꯗ ꯕꯦꯂꯦꯟꯁ ꯃꯥꯡꯕꯗꯒꯤ ꯁꯔꯃꯤꯂꯥ ꯌꯥꯝꯅ ꯀꯟꯅ ꯐ꯭ꯂꯣꯔ ꯃꯊꯛꯁꯤꯗ ꯇꯥꯁꯤꯜꯂꯝꯃꯤ꯫ ꯀꯣꯛꯇ ꯁꯣꯛꯄꯅ ꯃꯔꯝ ꯑꯣꯏꯔꯒ ꯏꯁꯨ ꯌꯥꯝꯅ ꯊꯣꯔꯛꯂꯝꯃꯤ꯫ ꯁꯔꯃꯤꯂꯥꯅ ꯂꯩꯃꯥꯏꯗ ꯍꯦꯛ ꯇꯨꯕꯒ ꯀꯨꯔꯥꯏ ꯁꯔꯃꯤꯂꯥꯒꯤ ꯃꯊꯛꯇ ꯀꯥꯈꯠꯇꯨꯅ ꯐꯝꯂꯒ ꯃꯉꯛꯁꯦ ꯃꯦꯠꯄ ꯍꯧꯔꯝꯃꯤ꯫ ꯁꯔꯃꯤꯂꯥꯁꯨ ꯌꯥꯝꯅ ꯀꯟꯅ ꯃꯍꯥꯛꯀꯤ ꯊꯋꯥꯏꯁꯦ ꯀꯟꯅꯕ ꯍꯣꯠꯅꯔꯝꯃꯤ꯫ ꯀꯨꯔꯥꯏꯕꯨ ꯏꯟꯊꯣꯛꯅꯕ ꯌꯥꯝꯅ ꯀꯟꯅ ꯍꯣꯠꯅꯔꯝꯃꯤ꯫ ꯅꯤꯡꯁꯥ ꯁꯣꯔ ꯍꯣꯟꯅꯕꯁꯨ ꯍꯣꯠꯅꯔꯝꯃꯤ꯫ ꯑꯗꯨꯕꯨ ꯃꯨꯛꯅꯕ ꯑꯁꯤꯗ ꯀꯨꯔꯥꯏꯅ ꯁꯔꯃꯤꯂꯥꯒꯤ ꯃꯉꯛꯁꯤ ꯌꯥꯝꯅ ꯀꯟꯅ ꯆꯦꯛꯈꯠꯈꯤꯕꯅ ꯃꯔꯝ ꯑꯣꯏꯔꯒ ꯁꯔꯃꯤꯂꯥꯒꯤ ꯅꯤꯡꯁꯥ ꯁꯣꯔ ꯃꯇꯝ ꯆꯨꯞꯄꯒꯤ ꯑꯣꯏꯅ ꯍꯣꯟꯕ ꯂꯦꯞꯈꯤꯔꯝꯃꯤ꯫ ꯍꯥꯏꯔꯤꯕ ꯀ꯭ꯔꯥꯏꯝꯁꯦ ꯇꯧꯔꯕ ꯃꯇꯨꯡꯗ ꯀꯔꯅꯦꯜ ꯀꯨꯔꯥꯏ ꯌꯥꯝꯅ ꯑꯀꯤꯕ ꯑꯃꯈꯛ ꯐꯥꯎꯔꯝꯃꯤ꯫ ꯀꯩꯒꯨꯝꯕ ꯋꯥꯐꯝꯁꯦ ꯄꯨꯂꯤꯁꯀꯤ ꯃꯅꯥꯛ ꯌꯧꯈꯤꯕ ꯇꯥꯔꯒꯗꯤ ꯃꯍꯥꯛꯀꯤ ꯄꯨꯟꯁꯤꯁꯦ ꯄꯨꯝꯂꯣꯏ ꯂꯣꯏꯔꯦ ꯍꯥꯏꯅ ꯈꯜꯂꯝꯃꯤ꯫ ꯑꯀꯤꯕ ꯑꯁꯤꯅ ꯃꯔꯝ ꯑꯣꯏꯔꯒ ꯁꯔꯃꯤꯂꯥꯒꯤ ꯃꯤꯍꯥꯠꯁꯦ ꯁꯣꯏꯕꯗꯒꯤ ꯃꯩ ꯆꯥꯛꯄꯗ ꯁꯤꯕ ꯑꯣꯏꯅ ꯎꯍꯜꯂꯒꯦ ꯍꯥꯏꯅ ꯐꯤꯔꯦꯞ ꯑꯃꯈꯛ ꯂꯧꯔꯝꯃꯤ꯫ ꯀꯨꯔꯥꯏꯒꯤ ꯋꯥꯈꯜꯗ ꯇꯣꯉꯥꯟ ꯇꯣꯉꯥꯟꯕ ꯃꯐꯝ ꯀꯌꯥꯗ ꯃꯩ ꯊꯥꯅꯕ ꯈꯜꯂꯝꯃꯤ꯫ ꯃꯔꯝ ꯑꯁꯤꯅ ꯃꯍꯥꯛꯅ ꯃꯣꯝꯄꯥꯛ ꯐꯤꯗꯛ, ꯀꯔꯇꯦꯜ, ꯁꯣꯐꯥ, ꯁꯕꯔꯤꯟꯒꯤ ꯕꯦꯗꯔꯨꯝꯗ ꯃꯩ ꯆꯥꯛꯍꯟꯕ ꯍꯧꯔꯝꯃꯤ꯫ ꯑꯗꯨꯕꯨ ꯐꯣꯔꯦꯟꯁꯤꯛ ꯇꯤꯝꯅ ꯃꯩꯁꯦ ꯅꯣꯔꯃꯦꯜ ꯑꯣꯏꯕ ꯃꯑꯣꯡꯗ ꯁꯟꯗꯣꯔꯛꯈꯤꯗꯦ ꯍꯥꯏꯕꯁꯤ ꯌꯥꯝꯅ ꯂꯥꯏꯅ ꯈꯪꯂꯝꯃꯤ꯫ ꯀꯨꯔꯥꯏꯅ ꯁꯔꯃꯤꯂꯥꯒꯤ ꯑꯥꯏꯐꯣꯟꯗ ꯃꯤꯠꯌꯦꯡ ꯇꯥꯔꯨꯕ ꯃꯇꯝꯗ ꯃꯥꯒꯤ ꯋꯥꯈꯜꯗ ꯄꯨꯗꯨꯅ ꯆꯠꯅꯤꯡꯂꯝꯃꯤ꯫ ꯃꯥꯒꯤ ꯋꯥꯈꯜꯗ ꯐꯣꯟꯁꯤ ꯐ꯭ꯂꯦꯠꯁꯤꯗ ꯂꯩꯍꯧꯕ ꯇꯥꯔꯒꯗꯤ ꯄꯨꯂꯤꯁꯅ ꯀ꯭ꯂꯨ ꯈꯔꯁꯨ ꯐꯪꯈꯤꯗ꯭ꯔꯥ ꯍꯥꯏꯅ ꯈꯜꯂꯝꯃꯤ꯫ ꯃꯔꯝ ꯑꯁꯤꯅ ꯐꯣꯟꯁꯤ ꯂꯧꯔꯒ ꯕꯦꯜꯀꯅꯤꯁꯤꯗꯒꯤ ꯑꯃꯨꯛ ꯃꯌꯨꯝꯗ ꯂꯥꯛꯂꯝꯃꯤ꯫ ꯃꯩ ꯆꯥꯛꯂꯕ ꯃꯇꯨꯡꯗ ꯃꯍꯥꯛꯁꯨ ꯃꯌꯥꯝ ꯃꯔꯛꯇ ꯂꯦꯞꯇꯨꯅ ꯃꯩ ꯆꯥꯛꯄꯁꯦ ꯌꯦꯡꯗꯨꯅ ꯂꯩꯔꯝꯃꯤ꯫ ꯀꯨꯔꯥꯏꯒꯤ ꯋꯥꯈꯜꯗ ꯃꯤꯍꯥꯠꯁꯦ ꯃꯍꯥꯛꯅ ꯐꯖꯅ ꯄ꯭ꯂꯥꯟ ꯇꯧꯔꯒ ꯍꯥꯠꯈ꯭ꯔꯕꯅꯤ ꯈꯜꯂꯝꯃꯤ, ꯑꯗꯨꯕꯨ ꯁꯔꯃꯤꯂꯥꯒꯤ ꯑꯇꯥꯡꯕ ꯐꯣꯟꯁꯤ ꯁꯤꯖꯤꯟꯅꯅꯤꯡꯕꯅ ꯀꯨꯔꯥꯏꯅ ꯑꯅꯧꯕ ꯁꯤꯝ ꯀꯥꯔꯗ ꯑꯃ ꯍꯥꯞꯆꯤꯜꯂꯒ ꯁꯤꯖꯤꯟꯅꯕ ꯍꯧꯔꯝꯃꯤ꯫ ꯃꯇꯥꯡꯁꯤꯗꯒꯤ ꯁꯔꯃꯤꯂꯥ ꯃꯤꯍꯥꯠꯀꯤ ꯀꯦꯁꯁꯤꯒꯤ ꯏꯟꯐꯣꯔꯃꯦꯁꯟ ꯃꯥꯡꯗ ꯊꯣꯔꯛꯄ ꯍꯧꯔꯝꯃꯤ꯫ ꯐꯥꯔꯕ ꯃꯇꯨꯡꯗ ꯀꯨꯔꯥꯏꯒꯤ ꯃꯊꯛꯇ BNSꯀꯤ ꯑꯀꯟ ꯑꯀꯟꯕ ꯁꯦꯛꯁꯟ ꯀꯌꯥ ꯑꯃ ꯄꯥꯜꯂꯝꯃꯤ꯫ ꯏꯟꯚꯦꯁꯇꯤꯒꯦꯁꯟꯗꯒꯤ ꯐꯪꯕ ꯔꯤꯄꯣꯔꯠꯇ ꯌꯨꯝꯐꯝ ꯑꯣꯏꯔꯒ ꯃꯤ ꯍꯥꯠꯄꯒꯤ ꯆꯥꯔꯖ, ꯑꯦꯚꯤꯗꯦꯟꯁ ꯃꯥꯡꯍꯟꯅꯕ ꯍꯣꯠꯅꯈꯤ ꯍꯥꯏꯕꯒꯤ ꯆꯥꯔꯖ, ꯃꯁꯥꯅ ꯌꯥꯗꯅ ꯅꯝꯐꯨꯗ ꯌꯨꯝꯕꯥꯟ ꯃꯔꯤ ꯊꯝꯅꯕ ꯍꯣꯠꯅꯕꯒꯤ ꯆꯥꯔꯖ ꯑꯃꯁꯨꯡ ꯍꯛꯆꯥꯡꯗ ꯑꯁꯣꯛ ꯑꯄꯟ ꯀꯌꯥ ꯄꯤꯕꯒꯤ ꯆꯥꯔꯖꯅꯆꯤꯡꯕ ꯄꯥꯜꯂꯝꯃꯤ꯫ ꯃꯈꯥ ꯇꯥꯕꯗꯤ ꯀꯣꯔꯠꯀꯤ ꯃꯥꯏꯀꯩꯗꯒꯤ ꯀꯔꯤ ꯗꯟꯗꯤ ꯄꯤꯒꯅꯤ ꯍꯥꯏꯕꯗꯨ ꯂꯥꯛꯂꯒꯅꯤ꯫ ꯃꯅꯨꯡ ꯃꯈꯥ ꯇꯝꯅ ꯂꯩꯖꯕꯤ ꯅꯨꯄꯤ ꯑꯃꯕꯨ ꯑꯁꯤꯒꯨꯝꯕ ꯌꯥꯝꯅ ꯇꯝꯊꯤꯕ ꯃꯑꯣꯡꯗ ꯉꯁꯤꯒꯤ ꯇꯥꯏꯕꯪꯄꯥꯟꯁꯦ ꯊꯥꯗꯣꯛꯇꯨꯅ ꯆꯠꯈꯤꯕ ꯍꯥꯏꯕꯁꯤ ꯅꯨꯄꯥ ꯑꯣꯏꯕ ꯃꯌꯥꯝꯒꯤ ꯏꯀꯥꯏꯅꯤꯡꯉꯥꯏ ꯑꯃꯈꯛꯅꯤ꯫ ꯀꯨꯔꯥꯏꯅ ꯅꯥꯇꯩ ꯆꯥꯗꯕ ꯚꯤꯗꯤꯑꯣꯗ ꯑꯦꯗꯤꯛ ꯑꯣꯏꯃꯟꯕꯗꯒꯤ ꯃꯍꯥꯛꯀꯤ ꯋꯥꯈꯜꯗ ꯁꯥꯒꯠꯂꯤꯕ ꯐꯦꯟꯇꯁꯤꯅ ꯊꯧꯗꯣꯛꯁꯤ ꯑꯣꯏꯍꯜꯂꯛꯈꯤꯕꯅꯤ꯫ ꯋꯥꯔꯤꯁꯤꯗꯒꯤ ꯑꯆꯧ ꯑꯆꯧꯕ ꯃꯦꯇ꯭ꯔꯣ ꯁꯤꯇꯤꯁ ꯀꯌꯥꯗ ꯂꯩꯕ ꯃꯇꯝꯗ ꯌꯨꯝꯊꯪꯅꯕꯗ ꯂꯩꯕ ꯑꯣꯏꯒꯦꯔꯥ, ꯐ꯭ꯂꯦꯠ ꯊꯪꯅꯕꯗ ꯂꯩꯕ ꯑꯣꯏꯒꯦꯔꯥ, ꯃꯔꯝ ꯂꯩꯇꯅ ꯋꯥꯔꯤ ꯇꯧꯕ ꯍꯥꯏꯕꯁꯤ ꯑꯆꯨꯝꯕ ꯈꯣꯡꯊꯥꯡ ꯑꯃ ꯅꯠꯇꯦ ꯍꯥꯏꯕꯅꯤ꯫ ꯃꯔꯨ ꯑꯣꯏꯅ ꯅꯨꯄꯤ ꯑꯣꯏꯕꯤꯁꯤꯡ ꯊꯪꯅꯕꯗ ꯂꯩꯕ ꯃꯤꯑꯣꯏꯁꯤꯡꯒ ꯋꯥꯔꯤ ꯁꯨꯛꯇꯧ ꯇꯧꯕꯤꯔꯣꯏꯗꯕꯅꯤ꯫ ꯃꯤꯑꯣꯏ ꯑꯃꯁꯤ ꯌꯨꯝꯕꯥꯟ ꯃꯔꯤ ꯊꯝꯅꯤꯡꯕꯒꯤ ꯑꯔꯥꯝ ꯈꯧꯔꯥꯡꯕ ꯄꯣꯛꯂꯒꯗꯤ, ꯑꯔꯥꯝ ꯈꯧꯔꯥꯡꯕꯗꯨꯅ ꯅꯍꯥꯛꯄꯨ ꯇꯪꯒꯣꯏ ꯇꯥꯅ ꯃꯥꯡꯍꯜꯂꯛꯇ꯭ꯔꯤꯉꯩ, ꯅꯪꯒꯤ ꯑꯔꯥꯝ ꯈꯧꯔꯥꯡꯕꯗꯨ ꯃꯥꯡꯍꯟꯈꯤꯅꯕ ꯍꯣꯠꯅꯧ꯫ ꯃꯤꯑꯣꯏ ꯈꯔꯅꯗꯤ ꯅꯨꯄꯤꯁꯤꯗ ꯚꯤꯛꯇꯤꯝ ꯕ꯭ꯂꯦꯃꯤꯡ ꯇꯧꯕꯁꯨ ꯌꯥꯎꯔꯤ꯫ ꯃꯍꯥꯛꯀꯤ ꯆꯍꯤ ꯃꯇꯥꯡꯁꯤꯗ ꯂꯨꯍꯣꯡꯗꯨꯅ ꯂꯩꯔꯗꯕ ꯅꯨꯄꯤ ꯑꯃꯅꯤ ꯍꯥꯏꯅ ꯍꯥꯏꯅꯕꯁꯨ ꯌꯥꯎꯏ꯫ ꯊꯧꯗꯣꯛꯁꯤꯒ ꯂꯨꯍꯣꯡꯕꯒ ꯀꯃꯥꯏꯅ ꯃꯔꯤ ꯂꯩꯅꯔꯤꯅꯣ ꯈꯟꯕꯗ ꯑꯩ ꯏꯁꯥꯁꯨ ꯀꯣꯛꯆꯥꯎꯕꯤ ꯀꯥꯏ꯫ ꯍꯧꯖꯤꯛꯀꯤ ꯃꯇꯝꯗ ꯆꯍꯤ ꯅꯧꯔꯤꯕ ꯅꯨꯄꯥ ꯃꯆꯥꯁꯤꯡꯕꯨ ꯅꯨꯄꯤ ꯑꯣꯏꯕꯤꯁꯤꯡꯅ ꯂꯥꯏꯅ ꯂꯧꯕꯤꯒꯅꯨ꯫ ꯃꯈꯣꯏꯅꯤ ꯍꯧꯖꯤꯛ ꯂꯥꯏ ꯁꯥꯔꯤꯕꯁꯤ꯫ ꯉꯁꯤ ꯑꯩꯈꯣꯏꯒꯤ ꯂꯩꯕꯥꯛꯁꯤꯗ ꯇꯧꯔꯤꯕꯁꯤ ꯌꯨꯝ ꯃꯅꯨꯡꯗ ꯂꯩꯕ ꯅꯨꯄꯤ ꯐꯥꯎꯕ ꯁꯦꯐ ꯑꯣꯏꯕ ꯉꯝꯗ꯭ꯔꯦ꯫ ꯑꯔꯣꯏꯕꯗ ꯅꯨꯄꯤ ꯑꯣꯏꯕꯤꯁꯤꯡ ꯁꯔꯝꯆꯠ ꯆꯠꯄ, ꯅꯨꯄꯤꯕꯨ ꯁꯔꯥꯛ ꯇꯝꯅꯤꯡꯕꯒꯤ ꯋꯥꯈꯜ ꯈꯟꯕ ꯃꯤꯑꯣꯏ ꯀꯌꯥꯅ ꯄꯤꯛ ꯊꯟꯅ ꯂꯩꯔꯕ ꯑꯩꯈꯣꯏꯒꯤ ꯂꯩꯕꯥꯛꯅꯤ꯫ ꯃꯔꯝ ꯑꯁꯤꯅ ꯃꯇꯝ ꯆꯨꯞꯄꯗ just be careful and take care ꯍꯥꯏꯖꯔꯒ ꯋꯥꯔꯤꯁꯦ ꯃꯇꯥꯡꯁꯤꯗ ꯂꯣꯏꯁꯤꯟꯖꯔꯒꯦ꯫ Thank you everyone.